ꯉꯁꯤ ꯐꯣꯡꯈꯤꯕ ꯇꯣꯉꯥꯟ ꯇꯣꯉꯥꯟꯕ ꯄꯥꯎꯆꯦꯁꯤꯡꯗ ꯌꯥꯎꯈꯤꯕ ꯄꯥꯎꯁꯤꯡ ꯑꯃꯗꯤ ꯁꯣꯁꯤꯌꯦꯜ ꯃꯦꯗꯤꯌꯥꯗ ꯐꯪꯕ ꯄꯥꯎ ꯈꯔ ꯑꯞꯗꯦꯠ ꯄꯨꯗꯨꯅ ꯂꯥꯛꯆꯔꯤ꯫ ꯑꯍꯥꯟꯕꯗ ꯃꯔꯨꯑꯣꯏꯕ ꯄꯥꯎ꯫ ꯔꯣꯡꯃꯩ ꯅꯥꯒꯥ ꯀꯥꯎꯟꯁꯤꯜꯅ ꯀꯨꯀꯤꯁꯤꯡꯒꯤ ꯃꯊꯛꯇ ꯋꯥꯐꯝ ꯈꯔ ꯊꯝꯂꯛꯂꯤ꯫ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯒꯤ ꯑꯞꯗꯦꯠꯀ ꯂꯣꯏꯅꯅ ꯄꯥꯈꯪꯕꯒꯤ ꯇꯨꯄꯨꯜ ꯃꯥꯄꯜ ꯌꯦꯛꯄ ꯐꯤꯔꯥꯜ ꯆꯤꯡꯈꯠꯇꯨꯅ ꯃꯅꯤꯄꯨꯔ ꯅꯤꯡꯈꯥ ꯇꯝꯈꯤꯕ ꯅꯨꯃꯤꯠ ꯅꯤꯡꯁꯤꯡ ꯊꯧꯔꯝ ꯄꯥꯡꯊꯣꯛꯈ꯭ꯔꯦ꯫ ꯄꯨꯋꯥꯔꯤ ꯁꯦꯝꯗꯣꯛꯂꯒ ꯃꯅꯤꯄꯨꯔ ꯊꯨꯒꯥꯏꯅꯕ ꯍꯣꯠꯅꯕ ꯑꯣꯏꯊꯣꯛꯂꯣꯏ ꯍꯥꯏꯅ ꯅꯟꯗꯣ ꯂꯨꯋꯥꯡꯅ ꯐꯣꯡꯗꯣꯛꯈ꯭ꯔꯦ꯫ ꯀꯨꯀꯤꯁꯤꯡꯗ ꯀꯝꯗꯧꯅ ꯁꯦꯄꯔꯦꯠ ꯑꯦꯗꯃꯤꯅꯤꯁꯇ꯭ꯔꯦꯁꯟ ꯄꯤꯒꯗꯧꯔꯤꯕꯅꯣ ꯍꯪꯂꯛꯂꯤ꯫ ꯄ꯭ꯔꯤ ꯃꯔꯖꯔ ꯄꯣꯂꯤꯇꯤꯀꯦꯜ ꯁ꯭ꯇꯦꯇꯁꯇ ꯂꯩꯔꯕꯇꯗ ꯏꯁꯨꯁꯤꯡꯒꯤ ꯋꯥꯔꯣꯏꯁꯤꯟ ꯄꯨꯔꯛꯀꯅꯤ ꯍꯥꯏꯅ ꯁꯔꯀꯥꯔꯅ ꯐꯣꯡꯗꯣꯛꯈ꯭ꯔꯦ꯫ ꯅꯥꯒꯥ ꯁꯣꯚꯔꯦꯟꯇꯤ ꯅꯦꯁꯟ ꯑꯃꯒꯤ ꯑꯆꯦꯠꯄ ꯋꯥꯈꯜ ꯆꯦꯟꯃꯤꯟꯅꯔꯁꯤ ꯍꯥꯏꯅ ꯅꯥꯒꯥꯒꯤ ꯂꯨꯆꯤꯡꯕ Th ꯃꯨꯏꯕꯥꯅ ꯐꯣꯡꯗꯣꯛꯈ꯭ꯔꯦ꯫ ꯗꯨꯀꯥꯟꯗ ꯅꯣꯡꯃꯩ ꯀꯥꯞꯁꯤꯜꯂꯝꯂꯒ ꯀꯨꯀꯤ ꯂꯥꯜꯍꯧꯕꯁꯤꯡꯒ ꯃꯔꯤ ꯂꯩꯅꯩ ꯍꯥꯏꯅ ꯃꯔꯥꯜ ꯁꯤꯖꯤꯜꯂꯛꯄ ꯂꯥꯏꯕꯛ ꯊꯤꯕꯅꯤ ꯍꯥꯏꯅ N ꯕꯤꯖꯦꯟ ꯀꯨꯃꯥꯔꯅ ꯐꯣꯡꯗꯣꯔꯛꯂꯤ꯫ ꯃꯅꯤꯄꯨꯔꯅ ꯕ꯭ꯔꯤꯇꯤꯁꯀꯤ ꯃꯈꯨꯠꯇꯒꯤ ꯅꯤꯡꯇꯝꯕ ꯐꯪꯈꯤꯕꯒꯤ ꯅꯤꯡꯁꯤꯡ ꯅꯨꯃꯤꯠ ꯇꯝꯄꯥꯛꯀꯤ ꯃꯐꯝ ꯀꯌꯥꯗ ꯄꯥꯛ ꯁꯟꯅ ꯄꯥꯡꯊꯣꯛꯅꯈ꯭ꯔꯦ꯫ ꯁꯥꯏꯕꯔ ꯀ꯭ꯔꯥꯏꯝꯒꯤ ꯀꯦꯁ ꯈ꯭ꯋꯥꯏꯗꯒꯤ ꯌꯥꯝꯕꯗ ꯃꯅꯤꯄꯨꯔꯅ 15ꯁꯨꯕꯗ ꯂꯩꯔꯦ꯫ ECIꯒꯤ ꯊꯧꯑꯣꯡꯗ ꯀꯪꯒ꯭ꯔꯦꯁꯅ ꯂꯩꯕꯥꯛ ꯁꯤꯟꯕ ꯊꯨꯡꯅ ꯈꯣꯡꯖꯪ ꯆꯪꯁꯤꯟꯅꯕ ꯁꯦꯝ ꯁꯥꯈ꯭ꯔꯦ꯫ ꯄꯥꯔꯂꯤꯌꯥꯃꯦꯟꯠꯇ ꯋꯥꯍꯪ ꯍꯪꯕꯒꯤ ꯇꯥꯟꯖꯥ ꯄꯤꯈꯤꯗꯕ ꯂꯥꯏꯕꯛ ꯊꯤꯕꯅꯤ ꯍꯥꯏꯅ MP ꯕꯤꯃꯣꯜꯅ ꯐꯣꯡꯗꯣꯛꯈ꯭ꯔꯦ꯫ ꯃꯦꯗꯜ ꯐꯣꯔ ꯃꯦꯔꯤꯇꯣꯔꯤꯌꯁ ꯁꯥꯔꯚꯤꯁ ꯄꯤꯅꯕ ꯈꯟꯒꯠꯄꯗ ꯃꯅꯤꯄꯨꯔꯗꯒꯤ ꯄꯔꯁꯅꯦꯜ ꯅꯤꯄꯥꯜ ꯌꯥꯎꯈ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯅꯥꯒꯥꯒꯤ ꯐ꯭ꯔꯤꯗꯝ ꯐꯥꯏꯇꯔ ꯑꯣꯏꯈꯤꯕꯤ ꯍꯥꯏꯄꯩ ꯔꯥꯅꯤ ꯒꯥꯏꯗꯤꯟꯂꯤꯌꯨꯕꯨ ꯍꯟꯊꯕ ꯊꯥꯛꯇ ꯉꯥꯡꯂꯛꯄ ꯑꯃꯗꯤ ꯅꯥꯒꯥꯁꯤꯡꯕꯨꯅ ꯀꯥꯆꯥ ꯅꯥꯒꯥ ꯍꯥꯏꯅ ꯀꯔꯦꯝꯅꯔꯤꯕ ꯑꯃꯗꯤ ꯃꯁꯥꯒꯤ ꯂꯝ ꯂꯩꯖꯗꯕ ꯃꯅꯤꯄꯨꯔꯒꯤ ꯅꯥꯒꯥꯁꯤꯡꯅꯤ ꯍꯥꯏꯅ ꯀꯔꯦꯝ ꯀꯊꯥꯏꯅꯔꯒ ꯉꯥꯡꯂꯛꯈꯤꯕ ꯀꯨꯀꯤꯂꯦꯟ ꯑꯣꯐ ꯏꯟꯗꯤꯌꯥ ꯍꯥꯏꯅ ꯃꯤꯡꯊꯣꯟꯕ ꯁꯣꯁꯤꯌꯦꯜ ꯃꯦꯗꯤꯌꯥꯗ ꯊꯥꯒꯠꯂꯛꯈꯤꯕꯕꯨ ꯔꯣꯡꯃꯩ ꯅꯥꯒꯥꯁꯤꯡꯅ ꯑꯀꯟꯕ ꯃꯑꯣꯡꯗ ꯀꯟꯗꯦꯝ ꯇꯧꯔꯛꯂꯤ꯫ ꯅꯥꯒꯥꯒꯤ ꯆꯦꯔꯣꯜ ꯑꯁꯤꯅ ꯃꯈꯥ ꯇꯥꯅ ꯍꯥꯏ, ꯀꯨꯀꯤꯂꯦꯟ ꯑꯣꯐ ꯏꯟꯗꯤꯌꯥ ꯍꯥꯏꯅ ꯃꯤꯡꯊꯣꯟꯕ ꯁꯣꯁꯤꯌꯦꯜ ꯃꯦꯗꯤꯌꯥ ꯄꯣꯁ ꯑꯗꯨ ꯁ꯭ꯀ꯭ꯔꯤꯟꯁꯣꯠ ꯂꯧꯍꯧꯕꯒ ꯂꯣꯏꯅꯅ ꯃꯔꯤ ꯂꯩꯅꯕ ꯄꯨꯂꯤꯁ ꯗꯤꯄꯥꯔꯠꯃꯦꯟꯠꯇ FIR ꯄꯥꯟꯗꯨꯅ ꯑꯦꯛꯁꯟ ꯂꯧꯈꯠꯅꯕ ꯇꯛꯁꯤꯟꯈ꯭ꯔꯦ꯫ ꯀꯔꯤꯒꯨꯝꯕ ꯄꯨꯂꯤꯁ ꯗꯤꯄꯥꯔꯠꯃꯦꯟꯠꯅ ꯑꯊꯨꯕ ꯃꯇꯝꯒꯤ ꯃꯅꯨꯡꯗ ꯑꯦꯛꯁꯟ ꯂꯧꯔꯛꯇ꯭ꯔꯕꯗꯤ ꯅꯥꯒꯥꯁꯤꯡꯅ ꯇꯨꯃꯤꯟꯅ ꯈꯛ ꯂꯩꯊꯣꯛꯂꯣꯏ ꯍꯥꯏꯕꯒ ꯂꯣꯏꯅꯅ ꯃꯁꯤꯗ ꯊꯣꯛꯂꯛꯄ ꯗꯥꯏꯇ ꯈꯨꯗꯤꯡꯃꯛ ꯂꯩꯉꯥꯛ ꯑꯃꯗꯤ ꯀꯨꯀꯤꯁꯤꯡꯅ ꯄꯨꯒꯗꯕꯅꯤ ꯍꯥꯏꯅ ꯑꯀꯟꯕ ꯋꯥꯐꯝ ꯊꯝꯂꯛꯂꯤ꯫ ꯃꯈꯥ ꯇꯥꯔꯛꯄꯗ ꯑꯔꯥꯝꯕꯥꯏ ꯇꯦꯡꯒꯣꯜꯒꯤ ꯂꯨꯆꯤꯡꯄꯨꯔꯦꯜ ꯀꯣꯔꯧꯉꯥꯟꯕ ꯈꯨꯃꯟꯅ ꯑꯁꯨꯝꯅ ꯑꯞꯗꯦꯠ ꯄꯤꯔꯛꯂꯤ꯫ ꯐꯤꯐꯥ ꯃꯇꯝꯗ ꯂꯩꯀꯥꯏ ꯈꯨꯗꯤꯡ ꯐꯨꯠꯕꯣꯜ ꯁꯥꯟꯅꯕ, ꯈꯔ ꯂꯩꯔꯒ ꯀ꯭ꯔꯤꯀꯦꯠ ꯑꯃꯨꯛ ꯁꯥꯟꯅꯕ, ꯀꯅꯥꯅꯣ ꯑꯃꯅ ꯚꯣꯂꯤꯕꯣꯜ ꯑꯃꯨꯛ ꯁꯥꯟꯅꯕ, ꯍꯧꯔꯛꯄꯗꯒꯤ ꯑꯃꯨꯛ ꯚꯣꯂꯤꯕꯣꯜ ꯁꯥꯟꯅꯕ, ꯑꯗꯨꯃꯥꯏꯅ ꯇꯧꯗꯅ ꯃꯩꯇꯩꯁꯨ ꯂꯩꯕꯥꯛ ꯅꯤꯡꯕꯁꯤ ꯁꯤꯖꯟ ꯅꯥꯏꯕꯅꯤ, ꯍꯌꯦꯡ ꯌꯦꯡꯉꯨ, ꯍꯪꯆꯤꯠꯇꯩ ꯀꯥꯎꯈ꯭ꯔꯅꯤ, ꯃꯁꯦꯝꯗꯩꯗꯤ ꯑꯗꯨꯝ ꯑꯣꯀꯦ ꯇꯥꯔꯅꯤ ꯍꯥꯏꯕꯒ ꯂꯣꯏꯅꯅ ꯃꯈꯥ ꯇꯥꯔꯛꯄꯗ ꯅꯤꯡꯊꯧ ꯕꯨꯙꯆꯟꯗ꯭ꯔꯗ ꯑꯍꯤꯡꯗ ꯕ꯭ꯔꯤꯇꯤꯁꯅ ꯀꯧꯗꯨꯅ ꯅꯤꯡꯇꯝꯕ ꯁꯤꯟꯅꯁꯤ, ꯄꯤꯛꯂꯁꯨ ꯂꯩꯕꯥꯛꯁꯤ ꯇꯣꯞ ꯇꯣꯞꯄ ꯄꯨꯋꯥꯔꯤ ꯑꯃ ꯂꯩꯖꯕꯅꯤꯅ ꯂꯩꯕꯥꯛ ꯑꯁꯤꯒꯤ ꯐ꯭ꯌꯨꯆꯔ ꯂꯩꯕꯥꯛ ꯑꯁꯤꯅ ꯂꯦꯞꯆꯁꯅꯨ ꯍꯥꯏꯔꯝꯃꯤ꯫ ꯅꯤꯡꯊꯧ ꯕꯨꯙꯆꯟꯗ꯭ꯔꯅ ꯑꯍꯤꯡꯗ ꯀꯪꯂꯥꯗ ꯐꯤꯔꯥꯜ ꯆꯤꯡꯈꯠꯍꯟꯈꯤ꯫ ꯃꯤꯌꯥꯝꯅ ꯃꯤꯌꯥꯝꯒꯤ ꯑꯣꯏꯕ ꯂꯩꯉꯥꯛ ꯑꯃ ꯁꯦꯝꯕꯒ ꯂꯣꯏꯅꯅ ꯀꯟꯁꯇꯤꯇ꯭ꯌꯨꯁꯟ ꯁꯦꯝꯂꯦ꯫ ꯅꯤꯡꯇꯝꯕ ꯂꯩꯕꯥꯛ ꯑꯃꯒꯤ ꯑꯍꯥꯟꯕ CM ꯑꯣꯏꯅ MK ꯄ꯭ꯔꯤꯌꯣꯕ꯭ꯔꯇꯅ ꯑꯣꯏꯔꯦ꯫ ꯈꯔ ꯂꯩꯔꯒ ꯑꯩꯈꯣꯏ ꯏꯟꯗꯤꯌꯥꯗ ꯇꯤꯟꯒꯗꯕꯅꯤ ꯍꯥꯏꯗꯨꯅ ꯀꯣꯅꯨꯡꯒꯤ ꯑꯀꯣꯏꯕꯗ ꯏꯟꯗꯤꯌꯥꯒꯤ ꯇꯨꯄꯤ ꯑꯃꯗꯤ ꯐꯤꯔꯥꯜ ꯄꯥꯏꯗꯨꯅ ꯏꯔꯥꯡ ꯍꯧꯔꯛꯈꯤ꯫ ꯈꯨꯔꯨꯝꯅ ꯊꯣꯝꯂꯛꯄꯗ ꯅꯤꯡꯊꯧ ꯕꯨꯙꯆꯟꯗ꯭ꯔꯒꯤ ꯃꯀꯣꯛ ꯀꯥꯏꯈꯤ꯫ ꯄꯨꯋꯥꯔꯤ ꯃꯨꯟꯅ ꯊꯤꯒꯠꯄꯗ ꯈꯨꯔꯛꯀꯤ ꯏꯅ ꯂꯥꯏ ꯁꯥꯕꯅ ꯇꯧꯕ ꯉꯥꯛꯇ ꯑꯣꯏꯔꯝꯂꯦ, ꯅꯠꯇ꯭ꯔꯕꯗꯤ ꯃꯤꯅ ꯂꯥꯛꯆꯕ ꯀꯩꯁꯨ ꯉꯝꯂꯝꯂꯣꯏ ꯍꯥꯏꯅ ꯑꯁꯨꯝꯅ ꯑꯞꯗꯦꯠ ꯄꯤꯔꯛꯂꯤ꯫ ꯍꯧꯖꯤꯛ ꯄꯥꯎꯆꯦꯒꯤ ꯄꯥꯎꯁꯤꯡ ꯑꯃꯨꯛ ꯁꯟꯗꯣꯛꯅ ꯄꯤꯖꯔꯤ꯫ ꯄꯥꯈꯪꯕꯒꯤ ꯇꯨꯄꯨꯜ ꯃꯥꯄꯜ ꯌꯦꯛꯄ ꯐꯤꯔꯥꯜ ꯆꯤꯡꯈꯠꯇꯨꯅ 78ꯁꯨꯕ ꯃꯅꯤꯄꯨꯔ ꯏꯟꯗꯤꯄꯦꯟꯗꯦꯟꯁ ꯗꯦ ꯊꯧꯔꯝ ꯄꯥꯡꯊꯣꯛꯈꯤꯕꯒ ꯂꯣꯏꯅꯅ ꯀꯅꯥꯒꯨꯝꯕ ꯀꯥꯡꯂꯨꯞ ꯈꯔꯅ ꯄꯨꯋꯥꯔꯤ ꯁꯦꯝꯗꯣꯛꯇꯨꯅ ꯃꯅꯤꯄꯨꯔ ꯊꯨꯒꯥꯏꯅꯕ ꯍꯣꯠꯅꯕ ꯑꯣꯏꯊꯣꯛꯂꯣꯏ ꯍꯥꯏꯅ All Manipur United Clubs Organisation, ꯑꯃꯨꯀꯣꯒꯤ president ꯐꯩꯔꯣꯏꯖꯝ ꯅꯟꯗꯣ ꯂꯨꯋꯥꯡꯅ ꯐꯣꯡꯗꯣꯛꯈ꯭ꯔꯦ꯫ ꯀ꯭ꯋꯥꯀꯩꯊꯦꯜꯗ ꯂꯩꯕ ꯑꯃꯨꯀꯣꯒꯤ ꯑꯣꯐꯤꯁꯇ ꯄꯥꯡꯊꯣꯛꯄ ꯃꯅꯤꯄꯨꯔ ꯅꯤꯡꯈꯥ ꯇꯝꯈꯤꯕ ꯆꯍꯤ 78ꯁꯨꯕ ꯅꯤꯡꯁꯤꯡ ꯅꯨꯃꯤꯠ ꯊꯧꯔꯝꯗ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔꯒꯤ ꯄ꯭ꯔꯁꯤꯗꯦꯟꯠ ꯁꯣꯔꯥꯏꯁꯝ ꯃꯦꯝꯆꯥ, ꯑꯃꯨꯀꯣꯒꯤ ꯄ꯭ꯔꯁꯤꯗꯦꯟꯠ ꯐꯩꯔꯣꯏꯖꯝ ꯅꯟꯗꯣ ꯂꯨꯋꯥꯡ ꯑꯃꯁꯨꯡ All Manipur Women Voluntary Associationꯒꯤ president ꯌꯨꯝꯈꯥꯏꯕꯝ ꯀꯨꯟꯖꯔꯥꯅꯤꯅ ꯄ꯭ꯔꯁꯤꯗꯤꯌꯝ ꯃꯦꯝꯕꯔꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯋꯥ ꯉꯥꯡꯂꯗꯨꯅ ꯐꯩꯔꯣꯏꯖꯝ ꯅꯟꯗꯣ ꯂꯨꯋꯥꯡꯅ ꯍꯥꯏ, ꯉꯁꯤ ꯏꯔꯝꯗꯝ ꯑꯁꯤꯗ ꯑꯩꯈꯣꯏꯅ ꯅꯤꯡꯇꯝꯕ ꯐꯪꯈꯤꯕꯒꯤꯗꯃꯛ ꯃꯐꯝ ꯀꯌꯥꯗ ꯐꯤꯔꯥꯜ ꯆꯤꯡꯈꯠꯇꯨꯅ ꯃꯅꯤꯄꯨꯔ ꯅꯤꯡꯈꯥ ꯇꯝꯈꯤꯕꯒꯤ ꯅꯤꯡꯁꯤꯡ ꯅꯨꯃꯤꯠ ꯊꯧꯔꯝ ꯄꯥꯡꯊꯣꯛꯅꯔꯤ꯫ ꯀꯨꯝꯖꯥ 1947ꯀꯤ ꯑꯥꯒꯁ 14 ꯑꯃꯁꯨꯡ 15ꯒꯤ ꯂꯣꯟꯅꯕ ꯑꯍꯤꯡ ꯅꯣꯡꯌꯥꯏꯗ ꯃꯅꯤꯄꯨꯔ ꯅꯤꯡꯈꯥ ꯇꯝꯕ ꯂꯩꯕꯥꯛ ꯑꯃ ꯑꯣꯏꯔꯦ ꯍꯥꯏꯗꯨꯅ ꯆꯤꯡꯈꯠꯈꯤꯕ ꯐꯤꯔꯥꯜ ꯑꯗꯨꯃꯛ ꯉꯁꯤꯒꯤ ꯅꯨꯃꯤꯠ ꯑꯁꯤꯗ ꯆꯍꯤ ꯈꯨꯗꯤꯡꯒꯤ ꯆꯤꯡꯈꯠꯇꯨꯅ ꯃꯅꯤꯄꯨꯔꯒꯤ ꯅꯤꯡꯈꯥ ꯇꯝꯕꯒꯤ ꯊꯧꯔꯝ ꯄꯥꯡꯊꯣꯛꯄ ꯑꯁꯤ ꯌꯧꯅ ꯅꯨꯡꯉꯥꯏꯔꯒꯗꯤ, ꯑꯁꯦꯡꯕ ꯅꯤꯡꯇꯝꯕ ꯑꯗꯨ ꯂꯩꯔꯝꯕ ꯇꯥꯔꯒꯗꯤ ꯀꯌꯥꯝ ꯅꯨꯡꯉꯥꯏꯔꯝꯒꯅꯤ ꯍꯥꯏꯕ ꯋꯥꯐꯝ ꯃꯍꯥꯛꯅ ꯊꯝꯈꯤ꯫ ꯃꯅꯤꯄꯨꯔꯅ ꯅꯤꯡꯁꯤꯡꯕ ꯊꯣꯛꯇ꯭ꯔꯕ ꯃꯇꯝꯗꯒꯤ ꯅꯤꯡꯊꯧ ꯄꯥꯟꯕ ꯅꯤꯡꯈꯥ ꯇꯝꯕ ꯂꯩꯕꯥꯛ ꯑꯃ ꯑꯣꯏꯅ ꯄꯥꯜꯂꯛꯈꯤꯕ ꯃꯅꯤꯄꯨꯔꯒꯤ ꯄꯨꯋꯥꯔꯤꯗ ꯑꯋꯥꯒꯤ ꯃꯈꯨꯠꯇ ꯑꯃꯨꯛ, ꯕ꯭ꯔꯤꯇꯤꯁꯀꯤ ꯃꯈꯨꯠꯇ ꯑꯃꯨꯛ ꯃꯥꯏꯊꯤꯕ ꯅꯪꯈꯤꯕ ꯊꯧꯗꯣꯛ ꯑꯅꯤ ꯑꯁꯤ ꯅꯠꯇꯅ ꯅꯤꯡꯇꯝꯅ ꯍꯤꯡꯖꯔꯛꯄ ꯈꯨꯟꯅꯥꯏ ꯑꯃꯅꯤ꯫ ꯑꯗꯨꯕꯨ ꯀꯨꯝꯖꯥ 1949ꯗ ꯏꯟꯗꯤꯌꯥꯗ ꯇꯤꯟꯈ꯭ꯔꯕ ꯃꯇꯨꯡ ꯃꯅꯤꯄꯨꯔꯤꯁꯤꯡꯅ ꯉꯁꯤ ꯐꯥꯎꯕ ꯃꯇꯤꯡ ꯐꯨꯗꯣꯛꯄ ꯉꯝꯗꯅ ꯂꯥꯛꯂꯤ꯫ ꯉꯁꯤꯁꯨ ꯃꯅꯤꯄꯨꯔꯒꯤ ꯃꯤꯌꯥꯝꯅ ꯃꯅꯤꯡ ꯇꯝꯅ ꯊꯕꯛ ꯄꯥꯡꯊꯣꯛꯄ ꯉꯝꯗꯕ, ꯑꯐꯥ ꯑꯄꯨꯟꯅꯕ ꯂꯥꯡꯒꯣꯏ ꯆꯟꯗꯨꯅ ꯂꯩꯔꯤ꯫ ꯃꯇꯤꯡ ꯂꯩꯕ ꯑꯃꯁꯨꯡ ꯇꯦꯂꯦꯟꯠ ꯂꯩꯖꯔꯝꯕ ꯀꯌꯥ ꯑꯗꯨꯁꯨ ꯉꯁꯤꯗꯤ ꯇꯞꯅ ꯇꯞꯅ ꯃꯥꯡꯁꯤꯜꯂꯛꯂꯦ꯫ ꯍꯧꯖꯤꯛ ꯂꯩꯔꯤꯕ ꯐꯤꯕꯝ ꯑꯁꯤꯗꯤ ꯂꯥꯟꯐꯥ ꯀꯩꯊꯦꯜꯗ ꯂꯩꯕ ꯂꯥꯟꯃꯤ ꯑꯃꯒꯨꯝ, ꯕꯟꯗꯤ ꯑꯃꯒꯨꯝ ꯂꯩꯔꯤ ꯍꯥꯏꯅꯁꯨ ꯃꯍꯥꯛꯅ ꯃꯈꯥ ꯇꯥꯈꯤ꯫ ꯐꯩꯔꯣꯏꯖꯝ ꯅꯟꯗꯣ ꯂꯨꯋꯥꯡꯅ ꯃꯈꯥ ꯇꯥꯔꯗꯨꯅ ꯑꯃꯨꯛꯀ ꯍꯥꯏꯕꯗ, ꯃꯅꯤꯄꯨꯔ ꯊꯨꯒꯥꯏꯕ ꯄꯥꯝꯕ ꯀꯥꯡꯕꯨ ꯈꯔꯅ ꯄꯨꯋꯥꯔꯤ ꯁꯦꯝꯗꯣꯛꯂꯒ ꯃꯅꯤꯄꯨꯔ ꯊꯨꯒꯥꯏꯒꯅꯤ ꯈꯜꯂꯤꯕ ꯑꯁꯤ ꯈꯛ ꯑꯣꯏꯊꯣꯛꯂꯣꯏ꯫ ꯀꯥꯡꯂꯨꯞ ꯐꯨꯔꯨꯞ ꯈꯥꯏꯕ ꯏꯟꯗꯤꯌꯥ ꯂꯩꯉꯥꯛꯅ ꯀꯪꯂꯩꯄꯥꯛ ꯑꯁꯤ ꯊꯨꯒꯥꯏꯅꯕ ꯈꯨꯟꯅꯦꯛꯀꯤ ꯈꯨꯠꯂꯥꯏ ꯄꯥꯏꯕꯁꯤꯡ ꯁꯤꯖꯤꯟꯅꯔꯤ ꯍꯥꯏꯕꯁꯤ ꯃꯌꯦꯛ ꯁꯦꯡꯅ ꯃꯤ ꯈꯨꯗꯤꯡꯃꯛꯅ ꯈꯨꯗꯝꯒ ꯂꯣꯏꯅꯅ ꯇꯥꯔꯒ ꯂꯩꯔꯕ ꯉꯥꯛꯇꯅꯤ꯫ ꯃꯇꯝ ꯑꯃꯒꯤ ꯃꯅꯤꯄꯨꯔꯤ ꯃꯍꯥꯔꯥꯖ ꯃꯩꯇꯩ ꯈꯛꯀꯤ ꯑꯃꯗꯤ ꯇꯝꯄꯥꯛ ꯈꯛꯀꯤ ꯅꯤꯡꯊꯧ ꯅꯠꯇꯦ, ꯃꯅꯤꯄꯨꯔ ꯑꯄꯨꯟꯕꯒꯤ ꯅꯤꯡꯊꯧꯅꯤ꯫ ꯀꯥꯡꯂꯨꯞ ꯐꯨꯔꯨꯞꯇ ꯌꯨꯝꯐꯝ ꯑꯣꯏꯗꯨꯅ ꯂꯥꯟ ꯍꯧꯔꯤꯕꯁꯤꯡꯅ ꯃꯅꯤꯄꯨꯔꯒꯤ ꯅꯤꯡꯊꯧꯗꯤ ꯇꯝꯄꯥꯛ ꯈꯛꯇꯒꯤꯅꯤ ꯍꯥꯏꯕ ꯑꯔꯥꯟꯕꯅꯤ꯫ ꯃꯅꯤꯄꯨꯔꯗꯒꯤ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯀꯥꯡꯕꯨꯅ ꯃꯅꯤꯄꯨꯔꯒꯤ ꯃꯍꯥꯔꯥꯖꯥ ꯃꯔꯖꯔ ꯑꯦꯒ꯭ꯔꯤꯃꯦꯟꯠꯇ ꯈꯨꯌꯦꯛ ꯄꯤꯕꯗ ꯃꯅꯤꯄꯨꯔꯒꯤ ꯂꯝꯒꯤ ꯑꯦꯔꯤꯌꯥꯒ ꯃꯔꯤ ꯂꯩꯅꯅ ꯁꯟꯗꯣꯛꯂꯤꯕ ꯋꯥꯐꯝꯁꯤꯡ ꯑꯗꯨ ꯑꯆꯨꯝꯕ ꯑꯃꯠꯇ ꯌꯥꯎꯗꯦ꯫ ꯃꯔꯖꯔ ꯑꯦꯒ꯭ꯔꯤꯃꯦꯟꯠꯇ ꯃꯅꯤꯄꯨꯔꯒꯤ ꯃꯍꯥꯔꯥꯖꯅ ꯈꯨꯌꯦꯛ ꯄꯤꯈꯤꯕ ꯑꯗꯨ ꯃꯅꯤꯄꯨꯔ ꯑꯄꯨꯟꯕꯒꯤ ꯃꯍꯨꯠ ꯁꯤꯜꯂꯒ ꯇꯧꯈꯤꯕꯅꯤ ꯍꯥꯏꯕ ꯋꯥꯐꯝꯁꯨ ꯊꯝꯈꯤ꯫ ꯄꯥꯛ ꯁꯟꯅ ꯃꯅꯤꯄꯨꯔ ꯅꯤꯡꯈꯥ ꯇꯝꯈꯤꯕꯒꯤ ꯅꯨꯃꯤꯠ ꯅꯤꯡꯁꯤꯡ ꯊꯧꯔꯝ ꯄꯥꯡꯊꯣꯛꯂꯤꯕ ꯑꯁꯤ ꯅꯤꯡꯇꯝꯅ ꯍꯤꯡꯅꯤꯡꯏ ꯍꯥꯏꯕ ꯄꯥꯟꯗꯝꯗ ꯄꯥꯡꯊꯣꯛꯄꯅꯤ, ꯑꯦꯟꯇꯤ ꯏꯟꯗꯤꯌꯥꯟ ꯑꯃꯒꯤ ꯋꯥꯈꯜꯗ ꯄꯥꯡꯊꯣꯛꯄ ꯅꯠꯇꯦ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯃꯔꯣꯝꯗ, ꯄ꯭ꯔꯣꯇꯦꯛꯁꯟ ꯑꯦꯟ ꯔꯤꯖꯥꯔꯚꯦꯁꯟ ꯀꯃꯤꯇꯤ ꯃꯅꯤꯄꯨꯔꯅꯁꯨ 78ꯁꯨꯕ ꯃꯅꯤꯄꯨꯔ ꯅꯤꯡꯈꯥ ꯇꯝꯕꯒꯤ ꯅꯤꯡꯁꯤꯡ ꯊꯧꯔꯝ ꯋꯥꯍꯦꯡꯕꯝ ꯂꯩꯀꯥꯏꯗ ꯂꯩꯕ PPCMꯒꯤ ꯑꯣꯐꯤꯁꯇ ꯄꯥꯈꯪꯕꯒꯤ ꯇꯨꯄꯨꯜ ꯃꯥꯄꯜ ꯌꯦꯛꯄ ꯐꯤꯔꯥꯜ ꯆꯤꯡꯈꯠꯇꯨꯅ ꯄꯥꯡꯊꯣꯛꯈ꯭ꯔꯦ꯫ ꯊꯧꯔꯝ ꯑꯗꯨꯗ PPCMꯒꯤ ꯀꯟꯚꯦꯅꯔ ꯐꯩꯔꯣꯏꯖꯝ ꯅꯟꯗꯣ ꯂꯨꯋꯥꯡ, PPCMꯒꯤ ꯀꯟꯚꯦꯅꯔ ꯈ꯭ꯔꯦꯇꯤꯃꯌꯨꯝ ꯁꯃꯔꯦꯟꯗ꯭ꯔꯣ, PPCMꯒꯤ ꯀꯟꯚꯦꯅꯔ ꯏꯊꯅꯤꯛ ꯂꯥꯏꯈꯨꯔꯥꯝ ꯖꯌꯦꯟꯇ ꯄ꯭ꯔꯁꯤꯗꯤꯌꯝ ꯃꯦꯝꯕꯔꯁꯤꯡ ꯑꯣꯏꯅ ꯁꯔꯨꯛ ꯌꯥꯗꯨꯅ ꯄꯥꯡꯊꯣꯛꯈꯤ꯫ ꯆꯨꯔꯥꯆꯥꯟꯗꯄꯨꯔ, ꯎꯈ꯭ꯔꯨꯜ, ꯇꯦꯡꯅꯧꯄꯜ, ꯆꯥꯟꯗꯦꯜ, ꯀꯥꯡꯄꯣꯛꯄꯤ, ꯁꯦꯅꯥꯄꯇꯤ, ꯖꯤꯔꯤꯕꯥꯝ ꯑꯃꯗꯤ ꯕꯤꯁꯅꯨꯄꯨꯔꯒꯤ ꯃꯐꯝ ꯈꯔꯗ ꯆꯣꯏꯅ ꯇꯥꯔꯤꯕ ꯀꯨꯀꯤꯁꯤꯡꯗ ꯃꯇꯧ ꯀꯔꯝꯅ ꯁꯦꯄꯔꯦꯠ ꯑꯦꯗꯃꯤꯅꯤꯁꯇ꯭ꯔꯦꯁꯟ ꯄꯤꯒꯗꯧꯔꯤꯕꯅꯣ ꯈꯟꯕꯗ ꯑꯉꯛꯄ ꯄꯣꯛꯏ ꯍꯥꯏꯅ ꯖꯂꯤꯌꯥꯡꯔꯣꯡ ꯌꯨꯅꯥꯏꯇꯦꯗ ꯀꯃꯤꯇꯤ ꯃꯅꯤꯄꯨꯔ ꯚꯦꯂꯤꯅ ꯊꯥꯗꯣꯛꯄ ꯆꯦꯔꯣꯜ ꯑꯃꯅ ꯐꯣꯡꯗꯣꯔꯛꯂꯤ꯫ ꯀꯃꯤꯇꯤ ꯑꯁꯤꯒꯤ ꯄ꯭ꯔꯁꯤꯗꯦꯟꯠ ꯃꯩꯕꯣꯟ ꯐꯥꯎꯃꯩꯅ ꯀꯨꯌꯦꯛ ꯄꯤꯗꯨꯅ ꯊꯥꯗꯣꯛꯄ ꯆꯦꯔꯣꯜ ꯑꯃꯅ ꯍꯥꯏ, ꯀꯨꯀꯤ ꯂꯦꯟ ꯇꯥꯜꯂꯤꯕꯁꯤꯡꯅ ꯖꯨꯂꯥꯏ 12ꯗ ꯁ꯭ꯇꯦꯠꯃꯦꯟꯠ ꯑꯃ ꯊꯣꯛꯇꯨꯅ ꯀꯆꯥ ꯅꯥꯒꯥ ꯍꯤꯜꯁ ꯂꯩꯇꯦ ꯍꯥꯏꯅ ꯐꯣꯡꯗꯣꯔꯛꯄꯒ ꯂꯣꯏꯅꯅ ꯔꯥꯅꯤ ꯒꯥꯏꯗꯤꯟꯂꯤꯎꯒꯤ ꯃꯤꯡꯆꯠ ꯊꯤꯍꯟꯕ ꯌꯥꯕ ꯋꯥꯐꯝ ꯀꯌꯥ ꯐꯣꯡꯗꯣꯔꯛꯈꯤꯕ ꯑꯗꯨ ꯑꯀꯟꯕ ꯃꯑꯣꯡꯗ ꯀꯟꯗꯦꯝ ꯇꯧꯏ꯫ ꯕ꯭ꯔꯤꯇꯤꯁꯅ ꯂꯩꯉꯥꯛ ꯄꯥꯏꯔꯝꯕ ꯅꯥꯒꯥ ꯍꯤꯜꯁ ꯗꯤꯁꯇ꯭ꯔꯤꯛꯇ ꯀꯆꯥ ꯅꯥꯒꯥ ꯑꯃꯗꯤ ꯀꯕꯨꯏ ꯅꯥꯒꯥꯒꯤ ꯁꯔꯨꯛ ꯌꯥꯎꯏ ꯍꯥꯏꯕ ꯄꯨꯝꯅꯃꯛꯅ ꯈꯪꯅꯔꯕ ꯋꯥꯐꯝꯅꯤ꯫ ꯃꯇꯝ ꯑꯗꯨꯗ ꯃꯅꯤꯄꯨꯔ ꯅꯣꯔꯊ ꯋꯦꯁ ꯁꯕ ꯗꯤꯕꯤꯖꯟ ꯌꯥꯎꯅ ꯅꯥꯒꯥ ꯍꯤꯜꯁ ꯗꯤꯁꯇ꯭ꯔꯤꯛꯀꯤ ꯁꯔꯨꯛ ꯑꯁꯤ ꯑꯁꯥꯝ ꯄ꯭ꯔꯣꯚꯤꯟꯁꯀꯤ ꯃꯅꯨꯡ ꯆꯜꯂꯝꯃꯤ꯫ ꯑꯦꯗꯃꯤꯅꯤꯁꯇ꯭ꯔꯦꯇꯤꯚ ꯌꯨꯅꯤꯠꯇ ꯀꯨꯀꯤ ꯍꯤꯜꯁ ꯍꯥꯏꯕ ꯑꯃꯠꯇ ꯂꯩꯔꯝꯗꯦ꯫ ꯀꯨꯀꯤꯁꯤꯡꯗꯤ ꯕꯔꯃꯥꯗꯒꯤ ꯕ꯭ꯔꯤꯇꯤꯁꯁꯤꯡꯅ ꯃꯅꯤꯄꯨꯔꯗ ꯄꯨꯁꯤꯜꯂꯛꯈꯤꯕ ꯔꯤꯐ꯭ꯌꯨꯖꯤ ꯉꯥꯛꯇꯅꯤ ꯍꯥꯏꯅꯁꯨ ꯆꯦꯔꯣꯜ ꯑꯁꯤꯅ ꯐꯣꯡꯗꯣꯔꯛꯂꯤ꯫ ꯔꯥꯅꯤ ꯒꯥꯏꯗꯤꯟꯂꯤꯎꯒꯤ ꯃꯤꯡꯆꯠ ꯊꯤꯍꯟꯅꯕ ꯍꯣꯠꯅꯔꯛꯂꯤꯕꯗꯨ ꯇꯔꯥꯏꯅ ꯂꯧꯗꯦ ꯍꯥꯏꯅ ꯄꯜꯂꯗꯨꯅ ꯆꯦꯔꯣꯜ ꯑꯁꯤꯅ ꯃꯈꯥ ꯇꯥꯅ ꯍꯥꯏ, ꯀꯨꯀꯤꯁꯤꯡꯅ ꯖꯂꯤꯌꯥꯡꯔꯣꯡ ꯐꯨꯔꯨꯞ ꯑꯃꯗꯤ ꯔꯥꯅꯤ ꯒꯥꯏꯗꯤꯟꯂꯤꯎꯗ ꯏꯀꯥꯏꯕ ꯄꯤꯕꯒꯤ ꯊꯧꯑꯣꯡ ꯆꯠꯊꯔꯛꯈꯤꯕꯗꯨ ꯇꯧꯕꯤꯃꯜ ꯈꯪꯗꯕꯒꯤ ꯃꯑꯣꯡ ꯎꯠꯊꯣꯛꯆꯔꯛꯄꯅꯤ꯫ ꯖꯂꯤꯌꯥꯡꯔꯣꯡꯒꯤ ꯈꯨꯡꯒꯪ ꯈꯨꯗꯤꯡꯃꯛꯇ ꯀꯨꯀꯤꯁꯤꯡꯕꯨ ꯁꯩꯗꯥꯡꯐꯝ ꯄꯤꯗꯨꯅ ꯊꯝꯈꯤꯕꯅꯤ꯫ ꯃꯤꯅꯨꯡꯁꯤ ꯆꯥꯎꯕ ꯃꯇꯧ ꯎꯠꯇꯨꯅ ꯀꯨꯀꯤꯁꯤꯡꯗ ꯆꯪꯖꯐꯝ ꯄꯤꯈꯤꯕ ꯑꯗꯨꯒꯤ ꯈꯨꯗꯣꯡꯆꯥꯕ ꯂꯧꯔꯒ ꯔꯤꯐ꯭ꯌꯨꯖꯤ ꯑꯣꯏꯔꯤꯕ ꯀꯨꯀꯤꯁꯤꯡꯅ ꯃꯁꯥꯒꯤ ꯂꯝ ꯑꯣꯟꯊꯣꯛꯅꯕ ꯊꯧꯔꯥꯡ ꯂꯧꯈꯠꯂꯛꯄꯅꯤ꯫ ꯀꯨꯀꯤꯁꯤꯡꯅ ꯀ꯭ꯂꯦꯝ ꯇꯧꯔꯤꯕ ꯋꯥꯐꯝꯁꯤꯡꯒꯤ ꯍꯤꯁꯇꯣꯔꯤꯀꯦꯜ ꯔꯦꯀꯣꯔꯗ ꯑꯃꯠꯇ ꯂꯩꯕ ꯅꯠꯇꯦ ꯍꯥꯏꯅ ꯄꯜꯂꯗꯨꯅ ꯆꯦꯔꯣꯜ ꯑꯁꯤꯅ ꯑꯃꯨꯛꯀ ꯃꯈꯥ ꯇꯥꯔꯛꯄꯗ, ꯀꯨꯀꯤꯒꯤ ꯍꯤꯜꯁ ꯍꯥꯏꯕ ꯑꯃꯠꯇ ꯍꯤꯁꯇ꯭ꯔꯤꯗ ꯂꯩꯇꯦ꯫ ꯖꯂꯤꯌꯥꯡꯔꯣꯡꯒꯤ ꯈꯨꯡꯒꯪꯁꯤꯡꯗ ꯁꯩꯗꯥꯡꯐꯝ ꯄꯤꯈꯤꯕ ꯀꯨꯀꯤꯁꯤꯡꯅ ꯀꯨꯝꯖꯥ 1917ꯇꯒꯤ 1919 ꯐꯥꯎꯕ ꯏꯔꯥꯡ ꯍꯧꯔꯛꯈꯤꯕ ꯃꯇꯝꯗ ꯂꯝ ꯃꯄꯨ ꯑꯣꯏꯔꯤꯕ ꯖꯂꯤꯌꯥꯡꯔꯣꯡ ꯐꯨꯔꯨꯞꯀꯤ ꯃꯤꯑꯣꯏꯁꯤꯡꯗ ꯅꯝꯊꯥꯛ ꯇꯧꯗꯨꯅ ꯖꯂꯤꯌꯥꯡꯔꯣꯡꯒꯤ ꯈꯨꯡꯒꯪ ꯀꯌꯥ ꯑꯃꯥꯡ ꯑꯇꯥ ꯊꯣꯛꯍꯟꯈꯤ ꯑꯃꯁꯨꯡ ꯅꯨꯄꯤ ꯑꯉꯥꯡ ꯀꯌꯥ ꯃꯤꯅꯨꯡꯁꯤ ꯂꯩꯇꯅ ꯍꯥꯠꯈꯤ꯫ ꯆꯨꯔꯥꯆꯥꯟꯗꯄꯨꯔ, ꯎꯈ꯭ꯔꯨꯜ, ꯇꯦꯡꯅꯧꯄꯜ, ꯆꯥꯟꯗꯦꯜ, ꯀꯥꯡꯄꯣꯛꯄꯤ, ꯁꯦꯅꯥꯄꯇꯤ, ꯖꯤꯔꯤꯕꯥꯝ ꯑꯃꯁꯨꯡ ꯕꯤꯁꯅꯨꯄꯨꯔꯒꯤ ꯃꯐꯝ ꯈꯔ ꯈꯛꯇꯗ ꯆꯣꯏꯅ ꯇꯥꯔꯤꯕ ꯀꯨꯀꯤꯁꯤꯡꯅ ꯃꯇꯧ ꯀꯔꯝꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕꯅꯣ ꯈꯟꯕꯗ ꯑꯉꯛꯄ ꯐꯥꯎꯏ꯫ ꯃꯔꯝ ꯆꯥꯗꯅ ꯔꯥꯅꯤ ꯒꯥꯏꯗꯤꯟꯂꯤꯎꯒꯤ ꯃꯤꯡꯆꯠ ꯊꯤꯍꯟꯅꯕ ꯋꯥꯐꯝ ꯀꯌꯥ ꯐꯣꯡꯗꯣꯛꯈꯤꯕꯒ ꯃꯔꯤ ꯂꯩꯅꯅ ꯃꯅꯤꯄꯨꯔ ꯂꯩꯉꯥꯛꯇ ꯁꯨ ꯃꯣꯇꯣ ꯂꯧꯈꯠꯇꯨꯅ ꯀꯨꯀꯤꯁꯤꯡ ꯑꯗꯨꯕꯨ ꯗꯤꯐꯦꯃꯦꯁꯟ ꯆꯥꯔꯖꯇ ꯕꯨꯛ ꯇꯧꯐꯝ ꯊꯣꯛꯏ꯫ ꯔꯥꯅꯤ ꯒꯥꯏꯗꯤꯟꯂꯤꯎꯒꯨꯝꯕ ꯇꯔꯝꯄꯇ꯭ꯔ ꯐ꯭ꯔꯤꯗꯝ ꯐꯥꯏꯇꯔ ꯑꯦꯋꯥꯔꯗ 1972, ꯄꯗꯃ ꯚꯨꯁꯟ 1981, ꯕꯤꯕꯦꯀꯥꯅꯟ ꯁꯦꯕꯥ ꯑꯦꯋꯥꯔꯗ 1983, ꯕꯤꯔꯁꯥ ꯃꯨꯟꯗꯥ ꯑꯦꯋꯥꯔꯗ 1976, ꯁ꯭ꯔꯤ ꯁꯛꯇꯤ ꯅꯦꯁꯅꯦꯜ ꯑꯦꯋꯥꯔꯗ 2010 ꯐꯪꯈ꯭ꯔꯕꯤ ꯔꯥꯅꯤ ꯒꯥꯏꯗꯤꯟꯂꯤꯎꯒꯨꯝꯕ ꯅꯨꯄꯤ ꯑꯃꯗ ꯀꯨꯀꯤꯁꯤꯡꯅ ꯆꯍꯤ ꯆꯥ ꯀꯌꯥ ꯊꯤꯔꯕꯁꯨ ꯐꯪꯕ ꯉꯝꯂꯣꯏ꯫ ꯔꯥꯅꯤ ꯒꯥꯏꯗꯤꯟꯂꯤꯎꯕꯨ ꯏꯀꯥꯏ ꯈꯨꯝꯅꯕ ꯑꯣꯏꯅ ꯄꯣꯁꯇꯦꯖ ꯁ꯭ꯇꯥꯝꯞ ꯅꯝꯈꯤꯕꯒ ꯂꯣꯏꯅꯅ ꯂꯨꯄꯥ 100 ꯆꯠꯄꯤ ꯑꯃꯗꯤ ꯂꯨꯄꯥ 5 ꯆꯠꯄꯤ ꯁꯦꯟꯌꯦꯛꯇ ꯔꯥꯅꯤ ꯒꯥꯏꯗꯤꯟꯂꯤꯎꯒꯤ ꯁꯛꯇꯝ ꯌꯥꯎꯕ ꯂꯩꯈ꯭ꯔꯕꯅꯤ ꯍꯥꯏꯅꯁꯨ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ Coalition for Indigenous Right Campaign, ꯁꯤꯔꯀꯥꯅ ꯁꯤꯟꯗꯨꯅ ꯃꯅꯤꯄꯨꯔ ꯅꯤꯡꯈꯥ ꯇꯝꯈꯤꯕꯒꯤ 79ꯁꯨꯕ ꯅꯤꯡꯁꯤꯡ ꯊꯧꯔꯝ ꯏꯝꯐꯥꯜ ꯏꯁꯀꯤ ꯀꯩꯕꯤ ꯃꯅꯥ ꯆꯤꯡꯗ ꯄꯥꯡꯊꯣꯛꯈ꯭ꯔꯦ꯫ 79ꯁꯨꯕ ꯃꯅꯤꯄꯨꯔ ꯏꯟꯗꯤꯄꯦꯟꯗꯦꯟꯁ ꯗꯦ ꯊꯧꯔꯝ ꯑꯗꯨꯗ ꯁꯤꯔꯀꯥꯒꯤ ꯂꯨꯆꯤꯡꯕꯁꯤꯡ, ꯇꯣꯉꯥꯟ ꯇꯣꯉꯥꯟꯕ ꯂꯨꯞꯁꯤꯡꯒꯤ ꯂꯨꯆꯤꯡꯕꯁꯤꯡ ꯌꯥꯎꯅ ꯃꯤꯑꯣꯏ ꯀꯌꯥꯅ ꯁꯔꯨꯛ ꯌꯥꯗꯨꯅ ꯄꯥꯡꯊꯣꯛꯈꯤ꯫ ꯊꯧꯔꯝ ꯑꯗꯨꯗ ꯁꯤꯔꯀꯥꯒꯤ ꯄ꯭ꯔꯁꯤꯗꯦꯟꯠ Th ꯁꯣꯃꯔꯦꯟꯗ꯭ꯔꯣꯅ ꯂꯨꯆꯤꯡꯗꯨꯅ ꯏꯕꯨꯙꯧ ꯄꯥꯈꯪꯕꯒꯤ ꯃꯥꯂꯦꯝ ꯄꯥꯐꯜ ꯌꯦꯛꯄ ꯐꯤꯔꯥꯜ ꯆꯤꯡꯈꯠꯈꯤ꯫ ꯊꯧꯔꯝ ꯑꯗꯨꯒ ꯃꯔꯤ ꯂꯩꯅꯅ ꯁꯤꯔꯀꯥꯒꯤ ꯁꯦꯀ꯭ꯔꯦꯇꯔꯤ ꯖꯦꯅꯔꯦꯜ ꯂꯩꯁꯥꯡꯊꯦꯝ ꯂꯩꯁꯦꯝꯕꯅ ꯃꯤꯌꯥꯝꯒꯤ ꯂꯩꯉꯥꯛꯄꯨ ꯀꯨꯝꯖꯥ 1949ꯗ ꯏꯟꯗꯤꯌꯥꯅ ꯅꯝꯐꯨꯗ ꯊꯨꯞꯆꯤꯜꯂꯒ ꯃꯅꯤꯄꯨꯔ ꯂꯧꯁꯤꯟꯈꯤꯕꯒꯤ ꯊꯧꯑꯣꯡ ꯑꯗꯨ ꯉꯁꯤꯁꯨ ꯑꯃꯨꯛ ꯍꯟꯅ ꯊꯣꯛꯂꯔꯦ꯫ ꯕ꯭ꯔꯤꯇꯤꯁꯅ ꯃꯅꯤꯄꯨꯔꯕꯨ ꯅꯤꯡꯈꯥ ꯇꯝꯕ ꯄꯤꯔꯝꯂꯕ ꯃꯇꯨꯡꯗ ꯁꯥꯎꯊ ꯏꯁ ꯑꯦꯁꯤꯌꯥꯗ ꯃꯅꯤꯄꯨꯔꯅ ꯑꯍꯥꯟꯕ ꯑꯣꯏꯅ ꯃꯁꯥꯒꯤ ꯀꯟꯁꯇꯤꯇ꯭ꯌꯨꯁꯟ ꯏꯖꯔꯒ ꯃꯤꯈꯜ ꯄꯥꯡꯊꯣꯛꯇꯨꯅ ꯄꯣꯄꯨꯂꯔ ꯒꯚꯔꯟꯃꯦꯟꯠ ꯑꯃ ꯁꯦꯝꯖꯈꯤ꯫ ꯑꯗꯨꯕꯨ ꯃꯤꯌꯥꯝꯒꯤ ꯂꯩꯉꯥꯛ ꯑꯗꯨ ꯏꯟꯗꯤꯌꯥꯒꯤ ꯂꯨꯆꯤꯡꯕꯁꯤꯡꯅ ꯅꯝꯗꯨꯅ ꯊꯨꯞꯆꯤꯜꯂꯒ ꯃꯅꯤꯄꯨꯔꯕꯨ ꯅꯝꯂꯧ ꯂꯧꯁꯤꯟꯈꯤ꯫ ꯊꯧꯗꯣꯛ ꯑꯗꯨꯒ ꯆꯞ ꯃꯥꯟꯅꯅ ꯉꯁꯤꯁꯨ ꯃꯤꯌꯥꯝꯒꯤ ꯂꯩꯉꯥꯛ ꯂꯩꯅ ꯂꯩꯅ ꯂꯩꯉꯥꯛ ꯑꯗꯨꯕꯨ ꯊꯨꯞꯆꯤꯜꯂꯒ ꯄ꯭ꯔꯁꯤꯗꯦꯟꯠ ꯔꯨꯜ ꯆꯂꯥꯏꯗꯨꯅ ꯃꯉꯣꯟꯗꯒꯤ, ꯃꯈꯣꯏꯗꯒꯤ ꯍꯥꯞꯂꯛꯄ ꯁ꯭ꯇꯦꯠ ꯑꯁꯤꯒꯤ ꯌꯦꯜꯍꯧꯃꯤ ꯅꯠꯇꯕꯁꯤꯡꯅ ꯂꯩꯉꯥꯛ ꯄꯥꯏꯈ꯭ꯔꯦ꯫ ꯐꯤꯚꯝ ꯑꯁꯤ ꯈꯪꯂꯕꯁꯨ ꯉꯁꯤꯒꯤ ꯃꯤꯔꯣꯜꯅ ꯃꯄꯨꯡ ꯐꯥꯅ ꯃꯤꯀꯞ ꯊꯣꯛꯄꯗꯤ ꯉꯝꯗ꯭ꯔꯤ꯫ ꯕ꯭ꯔꯤꯇꯤꯁꯅ ꯃꯅꯤꯄꯨꯔ ꯑꯁꯤ ꯏꯟꯗꯤꯌꯥꯗꯒꯤ ꯍꯥꯟꯅ ꯅꯤꯡꯈꯥ ꯇꯝꯕ ꯄꯤꯔꯝꯃꯤ ꯍꯥꯏꯕꯁꯤ ꯉꯁꯤꯒꯤ ꯃꯤꯔꯣꯜꯗ ꯀꯥꯎꯅꯔꯛꯂꯦ꯫ ꯃꯁꯤꯅ ꯂꯝꯗꯝ ꯑꯁꯤꯒꯤ ꯑꯁꯦꯡꯕ ꯄꯨꯋꯥꯔꯤ ꯑꯗꯨ ꯃꯥꯡꯂꯛꯅꯕꯒꯤ ꯑꯆꯧꯕ ꯃꯔꯝ ꯑꯃꯁꯨ ꯑꯣꯏꯔꯤ꯫ ꯂꯣꯏꯅꯅ ꯁ꯭ꯇꯦꯠ ꯑꯁꯤꯗ ꯊꯣꯛꯂꯤꯕ ꯇꯣꯉꯥꯟ ꯇꯣꯉꯥꯟꯕ ꯏꯁꯨ ꯀꯌꯥ ꯑꯁꯤ ꯆꯞ ꯆꯥꯕ ꯋꯥꯔꯣꯏꯁꯤꯟ ꯑꯃ ꯄꯨꯔꯛꯅꯕ ꯃꯅꯤꯄꯨꯔꯕꯨ ꯄ꯭ꯔꯤ ꯃꯔꯖꯔ ꯄꯣꯂꯤꯇꯤꯀꯦꯜ ꯁ꯭ꯇꯦꯇꯁ ꯅꯠꯇ꯭ꯔꯒ ꯃꯁꯤꯒ ꯃꯥꯟꯅꯕ ꯁ꯭ꯄꯦꯁꯤꯑꯦꯜ ꯁ꯭ꯇꯦꯇꯁ ꯑꯃ ꯄꯤꯕ ꯃꯊꯧ ꯇꯥꯏ ꯍꯥꯏꯕ ꯋꯥꯐꯝ ꯂꯩꯁꯥꯡꯊꯦꯝ ꯂꯩꯁꯦꯝꯕꯅ ꯃꯈꯥ ꯇꯥꯅ ꯐꯣꯡꯗꯣꯛꯈꯤ꯫ ꯉꯁꯤꯒꯤ ꯊꯧꯔꯝ ꯑꯗꯨꯗ ꯗꯣꯂꯥꯏꯊꯥꯕꯤ ZP 3 ꯀꯥꯃꯦꯡ ꯃꯣꯏꯔꯥꯡꯊꯦꯝ, ꯗꯦꯕꯕ꯭ꯔꯇ ꯏꯔꯥꯕꯠ ꯃꯦꯃꯣꯔꯤꯌꯦꯜ ꯇ꯭ꯔꯁꯀꯤ ꯄ꯭ꯔꯁꯤꯗꯦꯟꯠ ꯂꯥꯏꯁ꯭ꯔꯝ ꯒꯨꯅꯤꯟꯗ꯭ꯔꯣ, ꯁꯂꯥꯝ ꯃꯩꯔꯥ ꯄꯥꯏꯕꯤꯒꯤ ꯄ꯭ꯔꯁꯤꯗꯦꯟꯠ ꯁꯒꯣꯜꯁꯦꯝ ꯉꯥꯟꯕꯤꯗꯣꯟ, ꯚꯣꯠ ꯃꯈꯣꯡ ꯃꯩꯔꯥ ꯄꯥꯏꯕꯤꯒꯤ ꯄ꯭ꯔꯁꯤꯗꯦꯟꯠ ꯊꯧꯅꯥꯎꯖꯝ ꯏꯅꯥꯎꯆꯥ, ꯏꯀꯜꯒꯤ ꯄ꯭ꯔꯁꯤꯗꯦꯟꯠ ꯅꯥꯎꯔꯦꯝ ꯃꯦꯝꯃ ꯂꯩꯃ, ꯋꯥꯁꯗꯦꯕꯀꯤ ꯄ꯭ꯔꯁꯤꯗꯦꯟꯠ R.K. ꯊꯔꯥꯛꯁꯅꯥ ꯑꯃꯗꯤ ꯁꯔꯀꯥꯒꯤ ꯚꯥꯏꯁ ꯄ꯭ꯔꯁꯤꯗꯦꯟꯠ ꯂꯣꯡꯖꯝ ꯔꯇꯟꯅꯆꯤꯡꯕꯅ ꯁꯔꯨꯛ ꯌꯥꯗꯨꯅ ꯄꯥꯡꯊꯣꯛꯈꯤ꯫ ꯗꯤꯃꯥꯄꯨꯔꯒꯤ ꯍꯦꯕ꯭ꯔꯣꯟꯗ ꯂꯩꯕ NSCN-IMꯒꯤ ꯍꯦꯗꯀ꯭ꯋꯥꯔꯇꯔꯗ ꯑꯥꯒꯁ 14ꯗ 79ꯔꯛ ꯁꯨꯕ ꯅꯥꯒꯥ ꯏꯟꯗꯤꯄꯦꯟꯗꯦꯟꯁ ꯗꯦ ꯊꯧꯔꯝ ꯄꯥꯡꯊꯣꯛꯇꯨꯅ ꯂꯨꯞ ꯑꯁꯤꯒꯤ ꯂꯨꯆꯤꯡꯕ ꯊꯣꯏꯉꯥꯂꯦꯟ ꯃꯨꯏꯕꯥꯅ ꯅꯥꯒꯥ ꯃꯤꯌꯥꯝꯗ ꯅꯤꯡꯇꯝ ꯅꯨꯃꯤꯠꯀ ꯃꯔꯤ ꯂꯩꯅꯅ ꯄꯥꯎꯖꯦꯜ ꯄꯤꯈ꯭ꯔꯦ꯫ 79ꯁꯨꯕ ꯅꯥꯒꯥ ꯏꯟꯗꯤꯄꯦꯟꯗꯦꯟꯁ ꯗꯦꯒ ꯃꯔꯤ ꯂꯩꯅꯅ ꯂꯨꯞ ꯑꯁꯤꯒꯤ ꯖꯦꯅꯔꯦꯜ ꯁꯦꯀ꯭ꯔꯦꯇꯔꯤ ꯊꯣꯏꯉꯥꯂꯦꯟ ꯃꯨꯏꯕꯥꯅ ꯅꯥꯒꯥ ꯃꯤꯌꯥꯝꯗ ꯄꯤꯈꯤꯕ ꯋꯥꯔꯣꯜ ꯄꯜꯂꯗꯨꯅ NSCN-IMꯅ ꯊꯥꯗꯣꯛꯄ ꯆꯦꯔꯣꯜ ꯑꯃꯅ ꯍꯥꯏꯔꯤ, ꯏꯟꯗꯤꯌꯥꯅ ꯅꯤꯡꯈꯥ ꯇꯝꯒꯗꯕ ꯅꯣꯡꯃ ꯍꯥꯟꯅ ꯅꯥꯒꯥꯂꯤꯝꯅ ꯅꯤꯡꯈꯥ ꯇꯝꯕ ꯐꯪꯈꯤ꯫ ꯅꯥꯒꯥꯂꯤꯝꯅ ꯅꯤꯡꯈꯥ ꯇꯝꯈꯤꯕ ꯅꯨꯃꯤꯠ ꯉꯁꯤ ꯆꯍꯤ 79 ꯁꯨꯔꯦ꯫ ꯑꯗꯨꯕꯨ ꯏꯟꯗꯤꯌꯥꯒꯤ ꯑꯍꯥꯟꯕ ꯄ꯭ꯔꯥꯏꯝ ꯃꯤꯅꯤꯁꯇꯔ ꯖꯋꯥꯍꯔꯂꯥꯜ ꯅꯦꯍꯔꯨꯅ ꯃꯇꯝ ꯑꯗꯨꯗꯒꯤ ꯅꯥꯒꯥꯁꯤꯡꯕꯨ ꯃꯤꯑꯣꯏꯕꯒꯤ ꯃꯤꯅꯨꯡꯁꯤ ꯌꯥꯎꯗꯅ ꯅꯝꯊꯗꯨꯅ ꯑꯩꯈꯣꯏꯒꯤ ꯄꯣꯂꯤꯇꯤꯀꯦꯜ ꯔꯥꯏꯠ ꯄꯨꯝꯅꯃꯛ ꯃꯠꯄꯤꯈꯤ꯫ ꯃꯇꯝ ꯑꯗꯨꯗꯒꯤ ꯁꯥꯡꯂꯕ ꯃꯇꯝ ꯑꯁꯤ ꯐꯥꯎꯕ ꯏꯟꯗꯣ ꯅꯥꯒꯥ ꯀꯟꯐ꯭ꯂꯤꯛ ꯊꯣꯛꯇꯨꯅ ꯂꯥꯛꯂꯤ꯫ ꯃꯍꯥꯛꯅ ꯃꯈꯥ ꯇꯥꯔꯗꯨꯅ ꯅꯥꯒꯥ ꯃꯤꯌꯥꯝꯒꯤ ꯄꯣꯂꯤꯇꯤꯀꯦꯜꯒꯤ ꯑꯣꯏꯕ ꯋꯥꯈꯜꯂꯣꯟ, ꯍꯥꯏꯕꯗꯤ ꯏꯟꯗꯤꯄꯦꯟꯗꯦꯟꯠ ꯁꯣꯚꯔꯦꯟ ꯅꯦꯁꯟ ꯑꯃ, ꯋꯥꯍꯩ ꯑꯁꯤ ꯖꯋꯥꯍꯔꯂꯥꯜ ꯅꯦꯍꯔꯨꯅ ꯅꯝꯁꯤꯟꯗꯨꯅ ꯊꯝꯅꯕ ꯑꯃꯗꯤ ꯅꯥꯒꯥ ꯄꯣꯂꯤꯇꯤꯀꯦꯜ ꯃꯨꯚꯃꯦꯟꯠꯄꯨ ꯀꯟꯇ꯭ꯔꯣꯜ ꯇꯧꯅꯕ ꯃꯍꯥꯛꯅ Draconian Act, Armed Forces Special Power Act, AFSPA, 1958 ꯊꯝꯖꯤꯟꯗꯨꯅ ꯅꯥꯒꯥ ꯅꯦꯁꯟꯒꯤ ꯄꯣꯂꯤꯇꯤꯀꯦꯜ ꯔꯥꯏꯠꯄꯨ ꯅꯝꯊꯗꯨꯅ ꯊꯝꯅꯕ ꯈꯣꯡꯊꯥꯡ ꯂꯧꯈꯠꯂꯛꯈꯤ꯫ ꯃꯥꯂꯦꯝꯒꯤ ꯃꯤꯌꯥꯝꯅ ꯑꯦꯛ ꯑꯁꯤꯕꯨ ꯀꯟꯗꯦꯝ ꯇꯧꯔꯕꯁꯨ, ꯒꯚꯔꯟꯃꯦꯟꯠ ꯑꯣꯐ ꯏꯟꯗꯤꯌꯥꯅ ꯉꯁꯤ ꯐꯥꯎꯕ ꯇꯥꯁꯤꯟꯅꯗꯅ ꯂꯩꯔꯤ꯫ ꯅꯤꯡꯈꯥ ꯇꯝꯕ ꯂꯩꯕꯥꯛ ꯑꯃ ꯑꯣꯏꯅ ꯅꯥꯒꯥ ꯃꯤꯌꯥꯝꯅ ꯍꯤꯡꯅꯕꯒꯤ ꯍꯛ ꯑꯗꯨ ꯖꯋꯥꯍꯔꯂꯥꯜ ꯅꯦꯍꯔꯨꯅ ꯈꯣꯡꯒꯥꯎꯅꯈꯤ ꯍꯥꯏꯕꯁꯤ ꯅꯥꯒꯥ ꯃꯤꯌꯥꯝꯅ ꯉꯔꯥꯡ ꯉꯁꯤꯁꯨ ꯃꯌꯦꯛ ꯁꯦꯡꯅ ꯈꯪꯉꯒ ꯂꯩꯔꯕ ꯋꯥꯐꯝꯅꯤ꯫ ꯊꯣꯏꯉꯥꯂꯦꯟ ꯃꯨꯏꯕꯥꯅ ꯃꯈꯥ ꯇꯥꯔꯗꯨꯅ ꯅꯥꯒꯥꯒꯤ ꯅꯤꯡꯇꯝꯕ ꯅꯨꯃꯤꯠ ꯑꯁꯤꯗ ꯑꯩꯈꯣꯏꯅ ꯏꯟꯗꯣ ꯅꯥꯒꯥ ꯄꯣꯂꯤꯇꯤꯀꯦꯜ ꯇꯣꯛ ꯀꯔꯝꯅ ꯍꯧꯔꯛꯈꯤꯕ ꯍꯥꯏꯕ ꯋꯥꯐꯝ ꯅꯤꯡꯁꯤꯡꯕ ꯆꯨꯝꯒꯅꯤ꯫ ꯏꯟꯗꯣ ꯅꯥꯒꯥ ꯀꯟꯐ꯭ꯂꯤꯛ ꯑꯁꯤ ꯄꯣꯂꯤꯇꯤꯀꯦꯜ ꯀꯟꯐ꯭ꯂꯤꯛ ꯑꯃꯅꯤ ꯍꯥꯏꯕꯁꯤ ꯏꯟꯗꯤꯌꯥꯒꯤ ꯄ꯭ꯔꯥꯏꯝ ꯃꯤꯅꯤꯁꯇꯔ V.V. ꯅꯔꯁꯤꯡ ꯔꯥꯎꯅ ꯃꯌꯦꯛ ꯁꯦꯡꯅ ꯈꯪꯕꯤꯕ ꯍꯧꯈꯤ꯫ ꯀꯨꯝꯖꯥ 1995ꯒꯤ ꯖꯨꯟ 12ꯗ ꯄꯦꯔꯤꯁ ꯍꯥꯏꯕꯗꯤ ꯐ꯭ꯔꯥꯟꯁꯇ NSCNꯒꯤ ꯂꯨꯆꯤꯡꯕꯁꯤꯡꯒ ꯎꯅꯕꯗ ꯃꯍꯥꯛꯅ ꯄꯣꯂꯤꯇꯤꯀꯦꯜ ꯀꯟꯐ꯭ꯂꯤꯛ ꯑꯃꯅꯤ ꯍꯥꯏꯕ ꯋꯥꯐꯝ ꯌꯥꯈꯤ꯫ ꯊꯣꯛꯂꯤꯕ ꯀꯟꯐ꯭ꯂꯤꯛ ꯑꯁꯤꯒꯤ ꯄꯣꯂꯤꯇꯤꯀꯦꯜ ꯁꯣꯂꯨꯁꯟ ꯑꯃ ꯂꯥꯛꯀꯅꯤ ꯍꯥꯏꯕ ꯑꯁꯤꯁꯨ ꯑꯩꯍꯥꯛꯀꯤ ꯊꯥꯖꯕꯅꯤ꯫ ꯃꯁꯤꯒꯤ ꯃꯇꯨꯡꯗ ꯀꯨꯝꯖꯥ 1997ꯀꯤ ꯖꯨꯂꯥꯏ 25ꯗ NSCN-IM ꯑꯃꯁꯨꯡ ꯒꯚꯔꯟꯃꯦꯟꯠ ꯑꯣꯐ ꯏꯟꯗꯤꯌꯥ ꯑꯅꯤꯒꯤ ꯃꯔꯛꯇ ꯁꯤꯖ ꯐꯥꯌꯔ ꯑꯦꯒ꯭ꯔꯤꯃꯦꯟꯠ ꯁꯥꯏꯟ ꯇꯧꯅꯗꯨꯅ ꯆꯍꯤ ꯑꯁꯤꯃꯛꯀꯤ ꯑꯒꯁ 1ꯗ ꯄ꯭ꯔꯤꯟꯁꯤꯄꯜ ꯈꯔꯒꯤ ꯃꯈꯥꯗ ꯅꯥꯀꯜ ꯑꯅꯤꯒꯤ ꯃꯔꯛꯇ ꯋꯥꯔꯤ ꯁꯥꯟꯅꯕ ꯍꯧꯈꯤꯕꯅꯤ ꯍꯥꯏꯔꯤ꯫ ꯊꯝꯅꯈꯤꯕ ꯄ꯭ꯔꯤꯟꯁꯤꯄꯜꯁꯤꯡ ꯑꯗꯨꯗꯤ, ꯑꯍꯥꯟꯕꯗ, ꯀꯟꯗꯤꯁꯟ ꯊꯝꯗꯅ ꯋꯥꯔꯤ ꯁꯥꯟꯅꯕ, ꯑꯅꯤꯁꯨꯕ ꯄ꯭ꯔꯤꯟꯁꯤꯄꯜꯗꯅ ꯁꯥꯟꯅꯒꯗꯧꯔꯤꯕ ꯋꯥꯔꯤ ꯑꯁꯤ ꯈ꯭ꯋꯥꯏꯗꯒꯤ ꯑꯋꯥꯡꯕ ꯊꯥꯛꯇ, ꯍꯥꯏꯕꯗꯤ ꯄ꯭ꯔꯥꯏꯝ ꯃꯤꯅꯤꯁꯇꯔꯒꯤ ꯊꯥꯛꯇ ꯋꯥꯔꯤ ꯁꯥꯟꯅꯕ, ꯑꯃꯗꯤ ꯑꯍꯨꯝꯁꯨꯕ ꯄ꯭ꯔꯤꯟꯁꯤꯄꯜꯗꯅ ꯅꯥꯀꯜ ꯑꯅꯤꯒꯤ ꯑꯣꯏꯕ ꯋꯥꯔꯤ ꯑꯁꯤ ꯏꯟꯗꯤꯌꯥ ꯅꯠꯇꯕ ꯑꯇꯣꯞꯄ ꯂꯩꯕꯥꯛ ꯑꯃꯠꯇꯗ ꯁꯥꯟꯅꯕ ꯍꯥꯏꯕ ꯑꯁꯤꯅꯤ꯫ ꯅꯥꯀꯜ ꯑꯅꯤꯒꯤ ꯃꯔꯛꯇ ꯋꯥꯔꯤ ꯁꯥꯟꯅꯕ ꯍꯧꯔꯛꯄꯗꯒꯤ ꯃꯄꯥꯟ ꯂꯩꯕꯥꯛꯇ ꯅꯥꯀꯜ ꯑꯅꯤꯒꯤ ꯃꯔꯛꯇ ꯔꯥꯎꯟ 600 ꯔꯣꯝ ꯋꯥꯔꯤ ꯁꯥꯟꯅꯈ꯭ꯔꯦ꯫ ꯋꯥꯔꯤ ꯁꯥꯟꯅꯔꯛꯄꯒꯤ ꯃꯈꯥ ꯇꯥꯔꯛꯄꯗ ꯀꯨꯝꯖꯥ 2002ꯒꯤ ꯖꯨꯂꯥꯏ 11ꯗ ꯖꯣꯏꯟꯠ ꯀꯝꯃ꯭ꯌꯨꯅꯤꯇꯤ ꯃꯤꯐꯝ ꯄꯥꯡꯊꯣꯛꯈꯤ ꯑꯃꯗꯤ ꯀꯨꯝꯖꯥ 2015ꯒꯤ ꯑꯒꯁ 3ꯗ ꯐ꯭ꯔꯦꯝꯋꯥꯔꯛ ꯑꯦꯒ꯭ꯔꯤꯃꯦꯟꯠ ꯁꯥꯏꯟ ꯇꯧꯅꯈꯤ꯫ ꯐ꯭ꯔꯦꯝꯋꯥꯔꯛ ꯑꯦꯒ꯭ꯔꯤꯃꯦꯟꯠꯇ ꯑꯦꯟꯇꯥꯏꯇꯤꯁ ꯑꯅꯤꯒꯤ ꯃꯔꯛꯇ ꯄꯤꯁꯐꯨꯜ ꯀꯣꯑꯦꯛꯖꯤꯁꯇꯦꯟꯁ ꯂꯩꯅꯕ ꯍꯥꯏꯅ ꯌꯥꯅꯈꯤ꯫ ꯑꯁꯤꯃꯛ ꯑꯃꯁꯇꯔꯗ ꯄꯥꯡꯊꯣꯛꯈꯤꯕ ꯖꯣꯏꯟꯠ ꯀꯝꯃ꯭ꯌꯨꯅꯤꯇꯤ ꯑꯅꯤꯒꯤ ꯃꯍꯩ ꯑꯃꯅꯤ꯫ ꯑꯦꯒ꯭ꯔꯤꯃꯦꯟꯠ ꯑꯅꯤ ꯑꯁꯤ ꯏꯟꯗꯣ ꯅꯥꯒꯥ ꯄꯣꯂꯤꯇꯤꯀꯦꯜ ꯀꯟꯐ꯭ꯂꯤꯛꯀꯤ ꯄꯣꯂꯤꯇꯤꯀꯦꯜ ꯁꯦꯇꯜꯃꯦꯟꯠ ꯑꯃ ꯄꯨꯔꯛꯅꯕꯒꯤ ꯃꯔꯝ ꯆꯥꯎꯅ ꯂꯝꯕꯤ ꯑꯃ ꯌꯥꯠꯄ ꯍꯧꯕꯅꯤ ꯍꯥꯏꯈꯤ꯫ ꯅꯥꯒꯥꯂꯦꯟꯒꯤꯗꯃꯛ ꯆꯠꯊꯔꯤꯕ ꯏꯟꯇꯔꯅꯦꯁꯅꯦꯜ ꯀꯦꯝꯄꯦꯟ ꯑꯁꯤꯕꯨ ꯏꯟꯇꯔꯅꯦꯁꯅꯦꯜ ꯑꯣꯔꯒꯅꯥꯏꯖꯦꯁꯟ ꯀꯌꯥꯅ ꯁꯧꯒꯠꯄꯤꯕꯗꯒꯤ ꯒꯚꯔꯟꯃꯦꯟꯠ ꯑꯣꯐ ꯏꯟꯗꯤꯌꯥ ꯑꯃꯁꯨꯡ ꯑꯦꯁꯣꯁꯤꯌꯦꯁꯟ ꯑꯅꯤꯒꯤ ꯃꯔꯛꯇ ꯁꯤꯖ ꯐꯥꯌꯔ ꯑꯦꯒ꯭ꯔꯤꯃꯦꯟꯠ ꯁꯥꯏꯟ ꯇꯧꯅꯗꯨꯅ ꯅꯥꯀꯜ ꯑꯅꯤꯒꯤ ꯃꯔꯛꯇ ꯋꯥꯔꯤ ꯁꯥꯟꯅꯕ ꯍꯧꯔꯛꯈꯤꯕꯅꯤ꯫ ꯐꯤꯚꯝ ꯑꯁꯤ ꯌꯧꯔꯛꯅꯕ ꯍꯣꯠꯅꯕꯗ Society for Threatened Peoples, International Peoples, Unrepresented Nation and Peoples Organization, UNPO, ꯑꯃꯁꯨꯡ ꯑꯇꯣꯞꯄ ꯇꯔꯦꯠꯅ ꯂꯧꯈꯤꯕ ꯊꯧꯗꯥꯡ ꯏꯀꯥꯏ ꯈꯨꯝꯅꯩ꯫ ꯂꯣꯏꯅꯅ NSCN-IMꯅ ꯀꯨꯝꯖꯥ 1993ꯒꯤ ꯖꯅꯋꯥꯔꯤ 23ꯗ UNPOꯒꯤ ꯃꯦꯝꯕꯔ ꯑꯃ ꯑꯣꯏꯈꯤ꯫ ꯍ꯭ꯌꯨꯃꯦꯟ ꯔꯥꯏꯠꯁ ꯑꯃꯁꯨꯡ ꯂꯥꯏꯐ Determination of the National and Peoples ꯍꯥꯏꯔꯤꯕ ꯏꯟꯁꯇꯤꯇ꯭ꯌꯨꯁꯟ ꯑꯁꯤꯁꯨ ꯁꯧꯒꯠꯂꯤꯕ ꯑꯩꯈꯣꯏꯒꯤ ꯅꯥꯒꯥꯂꯤꯝ ꯅꯦꯁꯅꯦꯜ ꯐ꯭ꯂꯦꯒ ꯂꯩꯖꯔꯤ, ꯃꯁꯤꯒꯤꯗꯃꯛ ꯑꯩꯈꯣꯏ ꯆꯥꯎꯊꯣꯛꯆꯕ ꯄꯣꯛꯏ ꯍꯥꯏꯅ ꯃꯈꯥ ꯇꯥꯅ ꯐꯣꯡꯗꯣꯛꯈꯤ꯫ ꯂꯨꯄꯥ ꯂꯥꯈ 5ꯒꯤ ꯁꯦꯜꯒꯤ ꯗꯤꯃꯥꯟ ꯄꯤꯍꯧꯗꯦ ꯍꯥꯏꯕꯒꯤꯗꯃꯛ ꯊꯥ ꯑꯁꯤꯒꯤ 10ꯗ ꯗꯨꯀꯥꯟꯗ ꯅꯣꯡꯃꯩ ꯀꯥꯞꯁꯤꯜꯂꯒ ꯀꯨꯀꯤ ꯃꯤꯂꯤꯇꯦꯟꯠꯁꯤꯡꯒ ꯃꯔꯤ ꯂꯩꯅꯩ ꯍꯥꯏꯅ ꯂꯥꯜꯍꯧꯂꯨꯞ KCP polit bureau standing ꯀꯃꯤꯇꯤꯅ ꯃꯔꯥꯜ ꯁꯤꯔꯛꯄ ꯂꯥꯏꯕꯛ ꯊꯤꯕꯅꯤ ꯍꯥꯏꯅ ꯚꯤꯛꯇꯤꯝ ꯑꯣꯏꯔꯤꯕ ꯗꯨꯀꯥꯟ ꯃꯄꯨ ꯍꯩꯔꯣꯛꯇꯒꯤ ꯅꯤꯡꯊꯧꯖꯝ ꯕꯤꯖꯦꯟ ꯀꯨꯃꯥꯔ ꯑꯦꯂꯥꯏꯁ ꯔꯣꯕꯦꯟ ꯁꯤꯡꯅ ꯃꯍꯥꯛꯀꯤ ꯂꯩꯀꯥꯏꯗ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈ꯭ꯔꯦ꯫ ꯄꯥꯎꯃꯤꯁꯤꯡꯒ ꯎꯅꯕ ꯑꯗꯨꯗ ꯃꯍꯥꯛꯅ ꯃꯈꯥ ꯇꯥꯅ ꯐꯣꯡꯗꯣꯛꯈꯤꯕꯗ, ꯑꯥꯒꯁ 10ꯗ ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯍꯩꯔꯣꯛ ꯋꯥꯡꯖꯤꯡ ꯂꯝꯈꯥꯏꯗ ꯂꯩꯕ ꯃꯍꯥꯛꯀꯤ ꯀ꯭ꯋꯥ ꯃꯅꯥ ꯌꯣꯟꯕ ꯗꯨꯀꯥꯟꯒꯤ ꯁꯇꯔꯗ ꯅꯣꯡꯃꯩ ꯀꯥꯞꯁꯤꯟꯗꯨꯅ ꯑꯀꯤ ꯑꯈꯪ ꯅꯪꯍꯜꯂꯝꯕꯕꯨ ꯊꯃꯣꯏ ꯁꯣꯛꯅ ꯌꯥꯅꯤꯡꯗꯦ ꯍꯥꯏꯈꯤ꯫ ꯊꯧꯗꯣꯛ ꯑꯗꯨꯒ ꯃꯔꯤ ꯂꯩꯅꯅ M ꯄꯨꯟꯁꯤꯕ ꯃꯩꯇꯩ ꯀꯧꯕ ꯑꯥꯏꯟꯅ ꯊꯤꯡꯈ꯭ꯔꯕ ꯂꯥꯜꯍꯧꯂꯨꯞ KCP polit bureau standing ꯀꯃꯤꯇꯤꯒꯤ information and public ꯔꯤꯂꯦꯁꯟꯒꯤ ꯁꯦꯀ꯭ꯔꯦꯇꯔꯤꯅꯤ ꯍꯥꯏꯕ ꯃꯤꯑꯣꯏ ꯑꯁꯤꯅ ꯃꯍꯥꯛꯄꯨ ꯀꯨꯀꯤ ꯅꯥꯔꯀꯣ ꯇꯦꯔꯣꯔꯤꯁꯠꯁꯤꯡꯗ ꯑꯆꯧꯕ ꯁꯦꯟꯐꯝ ꯀꯌꯥ ꯄꯤꯔꯤ ꯍꯥꯏꯔꯛꯄ ꯑꯗꯨ ꯌꯥꯝꯅ ꯂꯥꯟꯕ ꯋꯥꯐꯝꯅꯤ꯫ ꯃꯍꯥꯛꯄꯨ ꯃꯤꯌꯥꯝꯗ ꯂꯥꯟꯅ ꯎꯍꯟꯅꯕ ꯁꯤꯟꯕꯅꯤ, ꯃꯤꯌꯥꯝꯅ ꯃꯁꯤꯕꯨ ꯊꯥꯖꯕꯤꯒꯅꯨ ꯍꯥꯏꯈꯤ꯫ ꯃꯍꯥꯛꯅ ꯃꯈꯥ ꯇꯥꯅ ꯍꯥꯏꯕꯗ, ꯋꯥꯐꯝ ꯑꯁꯤꯅ ꯃꯔꯝ ꯑꯣꯏꯔꯒ ꯃꯍꯥꯛꯀꯤ ꯂꯂꯣꯟ ꯏꯇꯤꯛꯇ ꯑꯀꯥꯏꯕ ꯌꯥꯝꯅ ꯂꯥꯛꯍꯟꯕꯤꯒꯅꯨ ꯍꯥꯏꯅ ꯂꯥꯜꯍꯧꯂꯨꯞ KCPꯒꯤ ꯃꯐꯝꯗ ꯃꯈꯥ ꯇꯥꯅ ꯍꯥꯏꯖꯈꯤ꯫ ꯂꯣꯏꯅꯅ ꯕꯤꯖꯤꯅꯦꯁ ꯇꯧꯃꯤꯟꯅꯔꯤꯕ ꯀꯅꯥꯒꯨꯝꯕ ꯃꯍꯥꯛꯀ ꯅꯨꯡꯉꯥꯏꯅꯗꯕ ꯃꯤꯑꯣꯏꯁꯤꯡꯅ ꯍꯥꯏꯔꯛꯄ ꯋꯥꯐꯝ ꯑꯣꯏꯕ꯭ꯔꯥ ꯍꯥꯏꯕꯗꯨꯁꯨ ꯈꯪꯗ꯭ꯔꯤ꯫ ꯃꯍꯥꯛꯅ ꯃꯈꯥ ꯇꯥꯅ ꯑꯔꯥꯟꯕ ꯀꯔꯤꯅꯣ, ꯑꯆꯨꯝꯕ ꯀꯔꯤꯅꯣ ꯍꯥꯏꯕꯁꯤ ꯊꯤꯗꯣꯛꯄꯤꯔꯒ ꯃꯤꯌꯥꯝꯅꯁꯨ ꯃꯇꯦꯡ ꯄꯥꯡꯕꯤꯅꯕ ꯃꯍꯥꯛꯅ ꯑꯄꯤꯜ ꯇꯧꯈꯤ꯫ ꯉꯁꯤꯒꯤ ꯄꯥꯎꯒꯤ ꯃꯤꯐꯝ ꯑꯗꯨꯗ ꯂꯩꯀꯥꯏꯒꯤ ꯀ꯭ꯂꯕ TLYC, ꯍꯩꯔꯣꯛ ꯑꯄꯨꯟꯕ ꯀ꯭ꯂꯕ ꯑꯃꯗꯤ ꯂꯩꯀꯥꯏꯒꯤ ꯃꯩꯔꯥ ꯄꯥꯏꯕꯤꯁꯤꯡꯁꯨ ꯁꯔꯨꯛ ꯌꯥꯗꯨꯅ ꯄꯥꯡꯊꯣꯛꯈꯤ꯫ ꯂꯩꯕꯥꯛ ꯑꯁꯤꯒꯤ ꯑꯣꯏꯅ ꯁꯥꯏꯕꯔ ꯀ꯭ꯔꯥꯏꯝꯒꯤ ꯀꯦꯁ ꯈ꯭ꯋꯥꯏꯗꯒꯤ ꯌꯥꯝꯕ ꯁ꯭ꯇꯦꯠꯁꯤꯡꯒꯤ ꯃꯅꯨꯡꯗ ꯃꯅꯤꯄꯨꯔꯅ 15ꯁꯨꯕꯗ ꯂꯩꯔꯦ ꯍꯥꯏꯅ ꯅꯦꯁꯅꯦꯜ ꯀ꯭ꯔꯥꯏꯝ ꯔꯦꯀꯣꯔꯗ ꯕ꯭ꯌꯨꯔꯣ, NCRBꯒꯤ ꯔꯤꯄꯣꯔꯠ ꯑꯃꯅ ꯐꯣꯡꯗꯣꯔꯛꯂꯤ꯫ ꯔꯤꯄꯣꯔꯠ ꯑꯁꯤꯒꯤ ꯃꯇꯨꯡ ꯏꯟꯅ, ꯀꯨꯝꯖꯥ 2020ꯗ ꯁꯥꯏꯕꯔ ꯀ꯭ꯔꯥꯏꯝꯒꯤ ꯀꯦꯁ 79 ꯂꯩꯈꯤ꯫ ꯀꯨꯝꯖꯥ 2021ꯗ ꯁꯥꯏꯕꯔ ꯀ꯭ꯔꯥꯏꯝꯒꯤ ꯀꯦꯁ 67 ꯁ꯭ꯇꯦꯠ ꯑꯁꯤꯗ ꯔꯤꯄꯣꯔꯠ ꯇꯧꯈꯤ꯫ ꯀꯨꯝꯖꯥ 2022ꯒꯤ ꯑꯣꯏꯅꯗꯤ ꯁꯥꯏꯕꯔ ꯀ꯭ꯔꯥꯏꯝꯒꯤ ꯀꯦꯁ 18 ꯈꯛ ꯂꯩꯈꯤ꯫ ꯂꯩꯕꯥꯛ ꯑꯁꯤꯒꯤ ꯑꯣꯏꯅ ꯁꯥꯏꯕꯔ ꯀ꯭ꯔꯥꯏꯝꯒꯤ ꯀꯦꯁ ꯈ꯭ꯋꯥꯏꯗꯒꯤ ꯋꯥꯡꯕ ꯁ꯭ꯇꯦꯠ ꯑꯟꯙ꯭ꯔ ꯄ꯭ꯔꯗꯦꯁꯅ ꯑꯣꯏꯔꯤ꯫ ꯁ꯭ꯇꯦꯠ ꯑꯁꯤꯗ ꯀꯨꯝꯖꯥ 2020ꯗ ꯀꯦꯁ 1899, ꯀꯨꯝꯖꯥ 2021ꯗꯅ ꯀꯦꯁ 1875 ꯑꯃꯁꯨꯡ ꯀꯨꯝꯖꯥ 2022ꯗ ꯀꯦꯁ 2341 ꯔꯤꯄꯣꯔꯠ ꯇꯧꯔꯛꯄꯒ ꯂꯣꯏꯅꯅ ꯈ꯭ꯋꯥꯏꯗꯒꯤ ꯀꯦꯁ ꯃꯁꯤꯡ ꯌꯥꯝꯕ ꯁ꯭ꯇꯦꯠ ꯑꯟꯙ꯭ꯔ ꯄ꯭ꯔꯗꯦꯁꯅ ꯑꯣꯏꯈꯤꯕꯅꯤ꯫ ꯚꯣꯇꯔ ꯂꯤꯁ ꯁꯦꯝꯕꯗ ꯑꯔꯥꯟꯕ ꯀꯌꯥ ꯆꯠꯊꯔꯕꯔꯥ ꯍꯥꯏꯕꯒꯤ ꯆꯤꯡꯅꯕ ꯂꯩꯔꯦ ꯍꯥꯏꯗꯨꯅ ꯈꯨꯗꯝ ꯆꯥꯡꯗꯝꯒ ꯂꯣꯏꯅꯅ ꯀꯪꯒ꯭ꯔꯦꯁ ꯂꯨꯆꯤꯡꯕ ꯔꯥꯍꯨꯜ ꯒꯥꯟꯙꯤꯅ ꯏꯂꯦꯛꯁꯟ ꯀꯃꯤꯁꯟ ꯑꯣꯐ ꯏꯟꯗꯤꯌꯥ, ECIꯗ ꯊꯝꯈꯤꯕ ꯁ꯭ꯇꯦꯠꯃꯦꯟꯠ ꯑꯃ ECIꯅ ꯔꯤꯖꯦꯛ ꯇꯧꯔꯛꯄꯒꯤ ꯃꯥꯌꯣꯛꯇ ꯀꯪꯒ꯭ꯔꯦꯁꯅ ꯂꯩꯕꯥꯛ ꯁꯤꯟꯕ ꯊꯨꯡꯅ ꯈꯣꯡꯖꯪ ꯆꯪꯁꯤꯟꯒꯗꯧꯔꯤ꯫ ꯏꯝꯐꯥꯜꯒꯤ ꯀꯪꯒ꯭ꯔꯦꯁ ꯚꯕꯟꯗ ꯄꯥꯡꯊꯣꯛꯈꯤꯕ ꯄꯥꯎꯒꯤ ꯃꯤꯐꯝ ꯑꯃꯗ MPCCꯒꯤ ꯄ꯭ꯔꯁꯤꯗꯦꯟꯠ ꯀꯦ ꯃꯦꯘꯆꯟꯗ꯭ꯔꯅ ꯃꯊꯛꯀꯤ ꯋꯥꯐꯝ ꯑꯁꯤ ꯐꯣꯡꯗꯣꯛꯂꯗꯨꯅ ECIꯅ ꯔꯤꯖꯦꯛ ꯇꯧꯔꯛꯈꯤꯕ ꯑꯗꯨ ꯌꯥꯅꯤꯡꯗꯕ ꯎꯠꯇꯨꯅ ꯂꯩꯕꯥꯛ ꯑꯁꯤꯒꯤ ꯁ꯭ꯇꯦꯠ, ꯗꯤꯁꯇ꯭ꯔꯤꯛ ꯑꯃꯁꯨꯡ ꯕ꯭ꯂꯣꯛ ꯂꯦꯚꯦꯜ ꯈꯨꯗꯤꯡꯃꯛꯇ ꯑꯒꯁ 22ꯗ ꯔꯦꯂꯤ ꯑꯃ ꯆꯠꯀꯅꯤ꯫ ꯃꯅꯤꯄꯨꯔꯒꯤ ꯑꯣꯏꯅꯗꯤ ꯂꯥꯛꯂꯤꯕ ꯑꯒꯁ 23ꯗ ꯁ꯭ꯇꯦꯠ ꯂꯦꯚꯦꯜ ꯔꯦꯂꯤ ꯄꯥꯡꯊꯣꯛꯀꯅꯤ ꯍꯥꯏꯈꯤ꯫ ꯀꯦ ꯃꯦꯘꯆꯟꯗ꯭ꯔꯅ ꯃꯈꯥ ꯇꯥꯔꯗꯨꯅ ꯅꯤꯌꯝꯒꯤ ꯋꯥꯡꯃꯗ BJP ꯂꯩꯉꯥꯛ ꯑꯃꯗꯤ ECIꯅ ꯆꯠꯊꯔꯤꯕ ꯊꯧꯔꯝꯁꯤꯡ ꯑꯁꯤꯒꯤ ꯃꯥꯌꯣꯛꯇ ꯇꯁꯦꯡꯅ ꯑꯦꯚꯤꯗꯦꯟꯁꯀ ꯂꯣꯏꯅꯅ ꯄꯨꯊꯣꯛꯄ ꯉꯝꯈ꯭ꯔꯦ꯫ ꯑꯇꯣꯞꯄ ꯁ꯭ꯇꯦꯠꯁꯤꯡ ꯍꯥꯏꯕꯗꯤ ꯀꯔꯅꯥꯇꯀꯥ, ꯃꯍꯥꯔꯥꯁꯇ꯭ꯔꯅꯆꯤꯡꯕꯒꯤ ꯃꯤꯈꯜꯗ ꯇꯧꯈꯤꯕ ꯑꯗꯨꯒꯨꯝ ꯃꯅꯤꯄꯨꯔꯗꯁꯨ ꯆꯠꯊꯈꯤꯕ ꯈꯔ ꯈꯪꯕ ꯉꯝꯂꯦ꯫ ꯑꯗꯨꯕꯨ ꯑꯊꯨꯕ ꯃꯇꯝꯗ ꯈꯨꯗꯝ ꯆꯥꯡꯗꯝꯒ ꯂꯣꯏꯅꯅ ꯄꯨꯊꯣꯛꯅꯕ ꯀꯟꯅ ꯊꯤꯖꯤꯟꯕꯒꯤ ꯊꯕꯛ ꯍꯧꯔꯦ ꯍꯥꯏꯔꯗꯨꯅ ꯃꯅꯤꯄꯨꯔꯒꯤ ꯑꯣꯏꯅꯁꯨ ꯄꯣꯂꯤꯡ ꯁ꯭ꯇꯦꯁꯟ ꯑꯌꯥꯝꯕꯗ ꯚꯣꯠ ꯍꯨꯔꯥꯜꯂꯝꯕ ꯊꯦꯡꯅꯔꯦ, ꯄꯨꯊꯣꯛꯅꯕ ꯀꯟꯅ ꯍꯣꯠꯅꯔꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯄꯥꯔꯂꯤꯌꯥꯃꯦꯟꯠꯇ ꯋꯥꯍꯪ ꯍꯪꯕꯒꯤ ꯇꯥꯟꯖꯥ ꯄꯤꯈꯤꯗꯕ ꯂꯥꯏꯕꯛ ꯊꯤꯕꯅꯤ ꯍꯥꯏꯅ ꯂꯣꯛ ꯁꯚꯥꯒꯤ MP doctor Angomcha Bimol ꯑꯀꯣꯏꯖꯝꯅ ꯐꯣꯡꯗꯣꯛꯈ꯭ꯔꯦ꯫ ꯋꯥꯐꯝ ꯑꯁꯤ ꯃꯅꯤꯄꯨꯔꯤ ꯂꯤꯇꯔꯦꯔꯤ ꯁꯣꯁꯥꯏꯇꯤ ꯏꯝꯐꯥꯜꯅ ꯁꯤꯟꯗꯨꯅ ꯂꯥꯏꯁ꯭ꯔꯝ ꯃꯨꯇꯨꯝ ꯁꯤꯡꯅ ꯏꯕ ꯃꯤꯡꯒꯧ ꯈꯪꯂꯛꯄꯗ ꯚꯥꯅꯨꯃꯨꯈꯤ ꯍꯥꯏꯅ ꯃꯤꯡ ꯊꯣꯟꯕ ꯅꯣꯚꯦꯜ ꯑꯃ ꯃꯦꯖꯔ ꯈꯨꯟꯗ ꯂꯩꯕ ꯃꯅꯤꯄꯨꯔ ꯄ꯭ꯔꯦꯁ ꯀ꯭ꯂꯕꯇ ꯐꯣꯡꯕꯒꯤ ꯊꯧꯔꯝꯗ ꯁꯔꯨꯛ ꯌꯥꯕ ꯂꯥꯛꯄꯗ ꯄꯥꯎꯃꯤꯁꯤꯡꯅ ꯍꯪꯕ ꯋꯥꯍꯪ ꯑꯃꯒꯤ ꯄꯥꯎꯈꯨꯝꯗ ꯐꯣꯡꯗꯣꯛꯈꯤꯕꯅꯤ꯫ MP ꯕꯤꯃꯣꯜꯅ ꯍꯥꯏ, ꯃꯅꯤꯄꯨꯔꯗ ꯑꯣꯏꯔꯤꯕ ꯐꯤꯕꯝ ꯑꯁꯤꯒꯤ ꯃꯇꯥꯡꯗ ꯃꯤꯌꯥꯝꯒꯤ ꯃꯤꯍꯨꯠ ꯁꯤꯜꯂꯒ ꯄꯥꯔꯂꯤꯌꯥꯃꯦꯟꯠꯇ ꯄꯨꯈꯠꯀꯗꯕ ꯋꯥꯐꯝ ꯑꯃꯗꯤ ꯃꯤꯌꯥꯝꯒꯤ ꯈꯣꯜꯂꯥꯎ ꯑꯗꯨꯕꯨ ꯂꯧꯊꯣꯛꯇꯨꯅ ꯄꯥꯔꯂꯤꯌꯥꯃꯦꯟꯠ ꯃꯤꯐꯝꯗ ꯋꯥꯍꯪ ꯍꯪꯅꯕꯒꯤ ꯇꯥꯟꯖꯥ ꯄꯤꯈꯤꯗꯕ ꯑꯁꯤꯃꯛ ꯂꯥꯏꯕꯛ ꯊꯤꯕꯅꯤ꯫ ꯕꯤꯖꯤꯅꯦꯁ ꯂꯤꯁꯇ MPꯁꯤꯡꯅ ꯍꯪꯈꯤꯕ ꯀꯣꯏꯁꯟ ꯑꯗꯨꯒ ꯁꯥꯒꯣꯟꯅꯔꯒ ꯐꯣꯡꯕ MPꯒꯤ ꯕꯦꯂꯣꯠ ꯑꯃ ꯂꯩ꯫ ꯕꯦꯂꯣꯠ ꯑꯗꯨꯗ ꯃꯤꯡ ꯌꯥꯎꯔꯒ ꯀꯣꯏꯁꯟ ꯇꯧꯕꯗ ꯃꯤꯡ ꯂꯧꯊꯣꯛꯄ ꯑꯁꯤꯃꯛ ꯂꯥꯏꯕꯛ ꯊꯤꯕꯅꯤ꯫ ꯊꯧꯑꯣꯡ ꯑꯁꯤꯗꯤ ꯂꯩꯉꯥꯛ ꯑꯁꯤꯅ ꯅꯝꯐꯨ ꯁꯥꯐꯨ ꯆꯠꯊꯕꯒꯤ ꯃꯃꯤ ꯆꯥꯎꯅ ꯇꯥꯏ꯫ ꯑꯦꯒꯦꯟꯁꯇ ꯉꯥꯡꯂꯛꯀꯗꯕ ꯋꯥꯐꯝꯁꯤꯡꯕꯨ ꯇꯨꯃꯤꯟꯅ ꯂꯩꯍꯟꯅꯕꯒꯤ ꯐꯤꯕꯝꯗ ꯂꯥꯛꯂꯤ ꯍꯥꯏꯈꯤ꯫ ꯃꯍꯥꯛꯅ ꯃꯈꯥ ꯇꯥꯅ ꯑꯃꯨꯛꯀ ꯐꯣꯡꯗꯣꯛꯄꯗ, ꯄꯥꯔꯂꯤꯌꯥꯃꯦꯟꯠꯇ ꯈꯟꯅꯕꯒꯤ ꯇꯥꯟꯖꯥ ꯄꯤꯗꯅ ꯃꯅꯤꯄꯨꯔꯒꯤ ꯕꯤꯜ ꯀꯌꯥ ꯄꯥꯁ ꯇꯧꯕꯒꯤ ꯊꯧꯑꯣꯡ ꯆꯠꯊꯔꯤ꯫ ꯃꯅꯤꯄꯨꯔꯒꯤ ꯋꯥꯐꯝꯕꯨ ꯂꯩꯉꯥꯛ ꯑꯁꯤꯅ ꯂꯨꯝꯅ ꯂꯧꯗꯕꯒꯤ ꯃꯃꯤ ꯆꯥꯎꯅ ꯇꯥꯔꯤ꯫ ꯃꯍꯥꯛꯀꯤ ꯋꯥꯍꯪ ꯀꯛꯊꯠꯂꯛꯄꯒꯤ ꯊꯧꯑꯣꯡ ꯑꯁꯤ ꯍꯟꯗꯛꯀ ꯑꯅꯤꯔꯛ ꯁꯨꯔꯦ꯫ ꯃꯃꯥꯡꯒꯤ ꯃꯤꯐꯝꯗ ꯁꯨꯒꯤ ꯃꯇꯥꯡꯗ ꯍꯪꯅꯕ ꯄꯨꯈꯠꯈꯤꯕ ꯋꯥꯍꯪ ꯀꯛꯊꯠꯂꯛꯈꯤꯕꯅꯤ꯫ ꯍꯟꯗꯛꯀꯤ ꯋꯥꯍꯪꯅ ꯍꯧꯈꯤꯕ ꯀꯨꯝꯖꯥ 2023ꯒꯤ ꯃꯦ 3ꯗꯒꯤ ꯍꯧꯔꯛꯈꯤꯕ ꯂꯥꯟ ꯑꯁꯤꯅ ꯃꯔꯝ ꯑꯣꯏꯔꯒ ꯂꯥꯟꯖꯦꯟꯅꯗꯨꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ IDPꯁꯤꯡ ꯀꯔꯝꯕ ꯁ꯭ꯀꯤꯝ ꯄꯥꯏꯈꯠꯂꯦ, ꯀꯔꯤ ꯄ꯭ꯂꯥꯟ ꯇꯧꯔꯤ ꯍꯥꯏꯕꯒꯤ ꯋꯥꯍꯪ ꯄꯨꯈꯠꯀꯗꯕꯅꯤ꯫ ꯑꯗꯨꯕꯨ ꯋꯥꯍꯪ ꯑꯁꯤ ꯂꯧꯊꯣꯛꯄꯅꯤ꯫ ꯇꯁꯦꯡꯅ ꯃꯅꯤꯄꯨꯔꯒꯤ ꯑꯣꯏꯔꯤꯕ ꯐꯤꯕꯝ ꯑꯁꯤꯒꯤ ꯃꯇꯥꯡꯗ ꯍꯪꯕꯗ ꯈꯨꯝꯐꯝ ꯊꯣꯛꯄꯅꯤ, ꯑꯗꯨꯕꯨ ꯍꯪꯕꯒꯤ ꯑꯌꯥꯕ ꯄꯤꯗꯕ ꯑꯁꯤꯃꯛ ꯂꯥꯏꯕꯛ ꯊꯤꯕꯅꯤ ꯍꯥꯏꯅ ꯐꯣꯡꯗꯣꯛꯈꯤ꯫ ꯏꯟꯗꯤꯌꯥꯒꯤ 79ꯁꯨꯕ ꯏꯟꯗꯤꯄꯦꯟꯗꯦꯟꯁ ꯗꯦꯒ ꯃꯔꯤ ꯂꯩꯅꯅ ꯃꯦꯗꯜ ꯐꯣꯔ ꯃꯦꯔꯤꯇꯤꯌꯁ ꯁꯔꯚꯤꯁ ꯄꯤꯅꯕ ꯈꯟꯒꯠꯄꯗ ꯃꯅꯤꯄꯨꯔꯗꯒꯤ ꯃꯤꯑꯣꯏ ꯅꯤꯄꯥꯜ ꯌꯥꯎꯔꯦ꯫ ꯄꯨꯂꯤꯁ ꯁꯔꯚꯤꯁꯀꯤ ꯑꯣꯏꯅ ꯃꯦꯗꯜ ꯐꯣꯔ ꯃꯦꯔꯤꯇꯤꯌꯁ ꯁꯔꯚꯤꯁ ꯐꯪꯒꯗꯧꯔꯤꯕꯁꯤꯡ ꯑꯗꯨꯗꯤ ꯑꯦꯗꯤꯁꯅꯦꯜ ꯁꯨꯄꯔꯤꯟꯇꯦꯟꯗꯦꯟꯠ ꯑꯣꯐ ꯄꯨꯂꯤꯁ ꯗꯦꯕꯦꯟꯗ꯭ꯔ ꯁꯤꯡ ꯍꯤꯖꯝ, ꯗꯤꯄꯨꯇꯤ ꯁꯨꯄꯔꯤꯟꯇꯦꯟꯗꯦꯟꯠ ꯑꯣꯐ ꯄꯨꯂꯤꯁ ꯊꯥꯡꯖꯥꯄꯥꯎ ꯋꯥꯏꯐꯩ, ꯁꯕ ꯏꯟꯁꯄꯦꯛꯇꯔ ꯅꯤꯜꯕꯤꯔ ꯁꯤꯡ ꯌꯥꯉꯝꯕꯝ, ꯍꯕꯤꯜꯗꯥꯔ ꯗꯣꯔꯦꯟꯗ꯭ꯔ ꯃꯩꯇꯩ ꯏꯔꯦꯡꯕꯝ, ꯀꯟꯁꯇꯦꯕꯜ ꯁꯩꯈꯦꯍꯥꯎ ꯈꯣꯡꯁꯥꯏ ꯑꯃꯁꯨꯡ ꯔꯥꯏꯐꯜꯃꯦꯟ ꯃꯥꯡꯇꯦ ꯖꯦꯠꯀꯤ ꯀꯣꯝꯅꯤ꯫ ꯀꯔꯦꯛꯁꯅꯦꯜ ꯁꯔꯚꯤꯁꯀꯤ ꯑꯣꯏꯅ ꯃꯦꯗꯜ ꯐꯣꯔ ꯃꯦꯔꯤꯇꯤꯌꯁ ꯁꯔꯚꯤꯁ ꯄꯤꯅꯕ ꯈꯜꯂꯕ ꯃꯤꯑꯣꯏ ꯑꯅꯤ ꯑꯗꯨꯗꯤ ꯋꯥꯔꯗꯔ ꯁꯨꯔꯦꯟꯗ꯭ꯔ ꯀꯨꯃꯥꯔ ꯁꯤꯡ ꯉꯥꯡꯕꯝ ꯑꯃꯁꯨꯡ ꯍꯦꯗ ꯋꯥꯔꯗꯔ MD Mohammad ꯍꯥꯖꯤꯎꯗꯤꯟꯅꯤ ꯍꯥꯏꯔꯤ꯫ ꯄꯨꯂꯤꯁ ꯁꯔꯚꯤꯁꯀꯤ ꯑꯣꯏꯅ ꯃꯦꯗꯜ ꯐꯣꯔ ꯒꯦꯂꯦꯟꯇ꯭ꯔꯤ ꯑꯃꯗꯤ President's Medal for Distinguished Service ꯄꯤꯅꯕ ꯈꯜꯂꯛꯂꯕꯁꯤꯡꯒꯤ ꯃꯅꯨꯡꯗ ꯃꯅꯤꯄꯨꯔꯗꯒꯤ ꯑꯃꯠꯇ ꯌꯥꯎꯗ꯭ꯔꯦ꯫ ꯐꯥꯌꯔ ꯁꯔꯚꯤꯁꯀꯤ ꯑꯣꯏꯅ Medal for Gallantry, President's Medal for Distinguished Service ꯑꯃꯗꯤ ꯃꯦꯗꯜ ꯐꯣꯔ ꯃꯦꯔꯤꯇꯤꯌꯁ ꯁꯔꯚꯤꯁ ꯄꯤꯅꯕ ꯈꯜꯂꯛꯂꯕꯁꯤꯡꯒꯤ ꯃꯅꯨꯡꯗꯁꯨ ꯃꯅꯤꯄꯨꯔꯗꯒꯤ ꯑꯃꯠꯇ ꯌꯥꯎꯗ꯭ꯔꯦ꯫ ꯍꯣꯝ ꯒꯥꯔꯗ ꯑꯦꯟ ꯁꯤꯚꯤꯜ ꯗꯤꯐꯦꯟꯁꯀꯤ ꯑꯣꯏꯅ Medal for Gallantry, President's Medal for Distinguished Service ꯑꯃꯗꯤ ꯃꯦꯗꯜ ꯐꯣꯔ ꯃꯦꯔꯤꯇꯤꯌꯁ ꯁꯔꯚꯤꯁ ꯄꯤꯅꯕ ꯈꯟꯕꯗꯁꯨ ꯃꯅꯤꯄꯨꯔꯗꯒꯤ ꯑꯃꯠꯇ ꯌꯥꯎꯕ ꯉꯝꯈꯤꯗ꯭ꯔꯦ꯫ ꯆꯍꯤ ꯑꯁꯤꯒꯤ ꯑꯣꯏꯅ ꯇꯣꯉꯥꯟ ꯇꯣꯉꯥꯟꯕ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯒꯤ ꯌꯥꯎꯅ ꯁꯦꯟꯇ꯭ꯔꯦꯜ ꯑꯥꯔꯝ ꯄꯨꯂꯤꯁ ꯐꯣꯔꯁꯇ ꯃꯊꯧ ꯇꯧꯔꯤꯕ ꯄꯔꯁꯣꯅꯦꯜꯁꯤꯡꯗ ꯄꯨꯟꯅ Gallantry Medal 233, President's Medal for Distinguished Servicesꯇ 99 ꯑꯃꯗꯤ ꯃꯦꯗꯜ ꯐꯣꯔ ꯃꯦꯔꯤꯇꯣꯔꯤꯌꯁ ꯁꯔꯚꯤꯁ 758 ꯄꯤꯅꯕ ꯇꯣꯉꯥꯟ ꯇꯣꯉꯥꯟꯕ ꯄꯔꯁꯅꯦꯜꯁꯤꯡ ꯈꯜꯂꯛꯈꯤꯕꯅꯤ꯫ ꯃꯤꯖꯣꯔꯥꯝꯒꯤ ꯑꯣꯏꯅ President's Medal for Distinguished Service ꯄꯤꯅꯕ ꯈꯜꯂꯛꯄꯗ ꯑꯃ ꯑꯃꯁꯨꯡ ꯃꯦꯗꯜ ꯐꯣꯔ ꯃꯦꯔꯤꯇꯣꯔꯤꯌꯁ ꯁꯔꯚꯤꯁ ꯄꯤꯅꯕ ꯈꯜꯂꯛꯄꯗ ꯃꯤꯑꯣꯏ ꯑꯅꯤ ꯌꯥꯎꯔꯦ꯫ ꯅꯥꯒꯥꯂꯦꯟꯒꯤ ꯑꯣꯏꯅꯗꯤ ꯃꯦꯗꯜ ꯐꯣꯔ ꯃꯦꯔꯤꯇꯣꯔꯤꯌꯁ ꯁꯔꯚꯤꯁ ꯄꯤꯅꯕ ꯈꯜꯂꯛꯄꯗ ꯃꯤꯑꯣꯏ ꯑꯅꯤ ꯌꯥꯎꯔꯦ꯫ ꯃꯈꯥ ꯇꯥꯔꯛꯄ ꯑꯔꯣꯏꯕ ꯄꯥꯎꯗ ꯑꯦꯗꯤꯇꯣꯔꯤꯌꯦꯜ ꯀꯂꯝꯗꯒꯤ ꯃꯆꯪ ꯑꯣꯏꯕ ꯄꯥꯎ ꯑꯃꯇꯪ ꯂꯧꯈꯠꯆꯔꯤ꯫ PR ꯊꯝꯂꯛꯈꯤꯕꯗꯒꯤ MLAꯁꯤꯡꯅ ꯃꯊꯧ ꯄꯥꯡꯊꯣꯛꯄ ꯂꯦꯞꯈꯤꯕ ꯍꯥꯏꯕ ꯋꯥꯐꯝ ꯑꯁꯤꯗ ꯃꯅꯤꯄꯨꯔꯗ ꯏꯂꯤꯒꯦꯜ ꯏꯃꯤꯒ꯭ꯔꯦꯟꯠ ꯆꯤꯟ ꯀꯨꯀꯤ ꯖꯣ ꯇꯦꯔꯣꯔꯤꯁꯠꯁꯤꯡꯅ ꯃꯤꯇꯩ ꯃꯤꯌꯥꯝꯒꯤ ꯃꯊꯛꯇ ꯂꯥꯟꯗꯥꯔꯛꯈꯤꯕ ꯋꯥꯊꯣꯛꯀꯤ ꯋꯥꯔꯣꯏꯁꯤꯟ ꯄꯨꯔꯛꯅꯕꯅꯤ ꯍꯥꯏꯗꯨꯅ ꯏꯟꯗꯤꯌꯥ ꯒꯚꯔꯟꯃꯦꯟꯠꯅ ꯑꯦꯁꯦꯝꯕ꯭ꯂꯤ ꯑꯦꯅꯤꯃꯦꯇꯦꯗ ꯁꯁꯄꯦꯟꯗ ꯊꯝꯗꯨꯅ ꯄ꯭ꯔꯁꯤꯗꯦꯟꯠ ꯔꯨꯜ ꯊꯝꯂꯛꯈꯤꯕꯗꯒꯤ MLAꯁꯤꯡꯅ ꯃꯁꯥꯒꯤ ꯃꯊꯧꯗꯒꯤ ꯂꯥꯞꯊꯣꯛꯇꯨꯅ ꯂꯩꯔꯛꯂꯤ꯫ ꯃꯁꯤꯅ ꯃꯔꯝ ꯑꯣꯏꯔꯒ ꯃꯤꯌꯥꯝꯅ ꯃꯥꯒꯤ ꯃꯥꯒꯤ ꯑꯦꯁꯦꯝꯕ꯭ꯂꯤ ꯀꯟꯁꯇꯤꯇ꯭ꯌꯨꯑꯦꯟꯁꯤꯁꯤꯡꯗ ꯃꯤꯈꯜ ꯄꯥꯡꯊꯣꯛꯇꯨꯅ ꯈꯟꯈꯤꯕ ꯃꯤꯍꯨꯠ ꯂꯦꯖꯤꯁꯂꯦꯆꯔꯁꯤꯡꯅ ꯃꯈꯣꯏꯅ ꯄꯤꯕ ꯃꯄꯥꯡꯒꯜ ꯁꯤꯖꯤꯟꯅꯗꯨꯅ ꯇꯨꯃꯤꯟꯅ ꯂꯩꯔꯛꯂꯤꯕꯁꯤ ꯀꯔꯤ ꯃꯔꯝꯒꯤꯅꯣ? PR ꯂꯩꯉꯥꯛ ꯂꯩꯔꯕꯗꯤ MLAꯁꯤꯡꯅ ꯃꯤꯌꯥꯝꯒꯤ ꯌꯥꯏꯐꯅꯕ ꯊꯕꯛ ꯄꯥꯏꯈꯠꯄ ꯌꯥꯗꯦ ꯍꯥꯏꯕꯒꯤ ꯊꯧꯑꯣꯡ ꯎꯕ ꯐꯪꯂꯤꯕ ꯑꯁꯤ MLAꯁꯤꯡꯅ ꯂꯩꯉꯥꯛꯂꯣꯟꯒꯤ ꯊꯧꯒꯥꯏ ꯄꯥꯡꯕꯗ ꯌꯥꯎꯗ꯭ꯔꯕꯗꯤ ꯊꯕꯛ ꯇꯧꯕ ꯉꯝꯗꯦ ꯍꯥꯏꯕ ꯃꯇꯧꯅꯤ꯫ ꯊꯧꯑꯣꯡ ꯑꯁꯤꯗꯤ MLAꯁꯤꯡꯅ ꯄꯥꯝꯂꯤꯕꯁꯤ ꯃꯤꯌꯥꯝꯒꯤ ꯌꯥꯏꯐꯅꯕ ꯍꯣꯠꯅꯕꯗꯒꯤ ꯐꯝꯅ ꯍꯦꯟꯅ ꯂꯨꯝꯅ ꯂꯧꯏ ꯍꯥꯏꯕꯅꯤ꯫ ꯃꯤꯌꯥꯝꯒꯤ ꯃꯤꯈꯜ ꯄꯥꯡꯊꯣꯛꯇꯨꯅ ꯈꯟꯈꯤꯕ ꯃꯤꯍꯨꯠ ꯂꯦꯖꯤꯁꯂꯦꯆꯔ MLAꯁꯤꯡꯒꯤ ꯃꯐꯝꯗ ꯂꯩꯉꯥꯛꯀꯤ ꯄꯊꯥꯞ ꯄꯤꯕ ꯃꯄꯥꯡꯒꯜꯁꯤꯡ ꯁꯤꯖꯤꯟꯅꯗꯨꯅ ꯄꯥꯡꯊꯣꯛꯐꯝ ꯊꯣꯛꯄ ꯊꯕꯛꯁꯤꯡ ꯄꯥꯏꯈꯠꯂꯨ꯫ MLA Local Area Development Fund ꯈꯛꯇꯃꯛ ꯃꯥꯒꯤ ꯃꯥꯒꯤ ꯀꯦꯟꯗ꯭ꯔꯒꯤ ꯂꯝꯕꯤ, ꯏꯔꯝ ꯅꯂꯥꯁꯤꯡ ꯆꯥꯎꯈꯠ ꯊꯧꯔꯥꯡꯒꯤ ꯊꯕꯛꯁꯤꯡ ꯄꯥꯏꯈꯠꯂꯕꯗꯤ ꯃꯤꯌꯥꯝꯒꯤ ꯑꯄꯦꯟꯕ ꯑꯣꯏꯍꯟꯕ ꯉꯝꯒꯅꯤ꯫ ꯂꯣꯏꯅꯅ ꯀꯦꯟꯗ꯭ꯔꯁꯤꯡꯗ ꯂꯥꯏꯔꯕ ꯏꯃꯨꯡꯁꯤꯡꯗ ꯊꯥ ꯈꯨꯗꯤꯡꯒꯤ National Food Security Act, ꯅꯥꯐꯁꯥꯒꯤ ꯆꯦꯡ ꯆꯥꯡ ꯅꯥꯏꯅ ꯃꯤꯌꯥꯝꯗ ꯐꯪꯍꯟꯕ ꯉꯝꯗꯕꯒꯤ ꯋꯥꯊꯣꯛ ꯂꯩꯔꯛꯂꯤꯕꯁꯤ MLAꯁꯤꯡꯅ ꯃꯊꯧꯗ ꯄꯨꯛꯅꯤꯡ ꯆꯪꯗꯕ ꯑꯃꯗꯤ ꯄꯨꯛꯆꯦꯜ ꯁꯦꯡꯗꯕꯗꯒꯤꯅꯤ꯫ ꯂꯣꯏꯅꯅ MLAꯁꯤꯡꯒꯤ Local Area Development Fund ꯄꯥꯔꯝ ꯆꯨꯝꯅ ꯁꯤꯖꯤꯟꯅꯕ ꯇꯥꯔꯕꯗꯤ ꯂꯩꯔꯛ, ꯀꯣꯟꯁꯥꯡ, ꯈꯨꯡꯒꯪ ꯑꯃꯁꯨꯡ ꯈꯨꯡꯒꯪ ꯑꯃꯒ ꯐꯥꯎꯅꯕ ꯂꯝꯕꯤꯁꯤꯡ ꯑꯃꯗꯤ ꯏꯔꯝ ꯈꯣꯡꯂꯝꯅꯆꯤꯡꯕꯁꯤꯡ ꯐꯤꯕꯝ ꯐꯒꯠꯂꯛꯅꯕꯒꯤ ꯃꯤꯌꯥꯝꯅ ꯐꯠꯇꯕꯒꯤ ꯃꯤꯌꯥꯝꯅ ꯃꯥꯌꯣꯛꯅꯔꯤꯕ ꯑꯋꯥꯕꯁꯤꯡ ꯀꯣꯛꯍꯟꯕꯗ ꯑꯆꯧꯕ ꯃꯇꯦꯡ ꯑꯣꯏꯒꯅꯤ꯫ MLAꯁꯤꯡꯅ ꯃꯔꯤ ꯂꯩꯅꯕ ꯂꯣꯏꯁꯪꯁꯤꯡꯗꯒꯤ ꯃꯩ, ꯏꯁꯤꯡ, ꯂꯝꯕꯤ ꯊꯣꯡ, ꯏꯔꯝ ꯈꯣꯡꯂꯝꯅꯆꯤꯡꯕꯁꯤꯡꯒꯤ ꯁꯦꯝꯒꯠꯅꯕ ꯂꯩꯔꯤꯕ ꯄ꯭ꯔꯣꯖꯦꯛ ꯅꯠꯇ꯭ꯔꯒ ꯁ꯭ꯀꯤꯝꯁꯤꯡꯒꯤ ꯃꯈꯥꯗ ꯆꯥꯎꯈꯠ ꯊꯧꯔꯥꯡꯒꯤ ꯊꯕꯛ ꯄꯥꯏꯈꯠꯂꯕꯗꯤ ꯃꯤꯌꯥꯝꯒꯤ ꯃꯤꯍꯨꯠ ꯂꯩꯕꯒꯤ ꯋꯥꯍꯟꯊꯣꯛ ꯂꯩꯔꯛꯀꯅꯤ꯫ ꯁꯦꯟꯇ꯭ꯔꯦꯜ ꯒꯚꯔꯟꯃꯦꯟꯠꯅ ꯁ꯭ꯇꯦꯠ ꯑꯁꯤꯗ PR ꯊꯥ 3 ꯊꯝꯂꯛꯄꯗꯒꯤ ꯃꯈꯥ ꯇꯥꯅ ꯊꯥ 6 ꯑꯃꯒ ꯊꯝꯖꯤꯜꯂꯛꯈꯤꯕ ꯑꯁꯤꯗ ꯑꯣꯄꯣꯖꯤꯁꯟ ꯑꯃꯁꯨꯡ ꯔꯨꯂꯤꯡꯒꯤ MLAꯁꯤꯡꯅ ꯉꯥꯛꯐꯝ ꯊꯣꯛꯇꯦ꯫ ꯁ꯭ꯇꯦꯠ ꯑꯁꯤꯗ PR ꯊꯝꯖꯤꯜꯂꯛꯈꯤꯕ ꯑꯁꯤ ꯑꯣꯄꯣꯖꯤꯁꯟ ꯑꯃꯁꯨꯡ ꯔꯨꯂꯤꯡꯒꯤ MLAꯁꯤꯡꯒꯤ ꯃꯔꯛꯇ ꯃꯤꯇꯩ ꯑꯃꯗꯤ ꯀꯨꯀꯤ ꯑꯅꯤꯒꯤ ꯃꯔꯛꯇ ꯊꯣꯔꯛꯂꯤꯕ ꯃꯨꯛꯅꯕꯒꯤ ꯊꯧꯗꯣꯛꯀꯤ ꯈꯨꯗꯣꯡꯆꯥꯕ ꯂꯧꯔꯒ ꯂꯨꯆꯤꯡꯕ ꯍꯥꯏꯕꯗꯤ CM ꯁꯤꯟꯒꯗꯕꯅꯤ ꯍꯥꯏꯕ ꯈꯣꯜꯂꯥꯎꯗꯒꯤ ꯍꯦꯟꯗꯣꯛꯇꯨꯅ ꯀꯨꯀꯤꯁꯤꯡꯅ PR ꯊꯝꯅꯕ ꯂꯥꯎꯕ ꯈꯣꯜꯂꯥꯎꯗ MLAꯁꯤꯡꯒꯤ ꯃꯔꯛꯇꯒꯤꯁꯨ ꯁꯧꯒꯠꯇꯨꯅ ꯈꯣꯜꯂꯥꯎ ꯂꯩꯈꯤꯗꯕ ꯅꯠꯇꯦ꯫ ꯑꯃꯔꯣꯝꯗꯁꯨ CSOꯁꯤꯡꯒꯤ ꯃꯔꯛꯇꯒꯤꯁꯨ PR ꯊꯝꯃꯨ ꯍꯥꯏꯕ ꯈꯣꯜꯂꯥꯎꯁꯤꯡ ꯂꯥꯎꯈꯤꯕꯗꯒꯤ ꯁꯦꯟꯇ꯭ꯔꯦꯜ ꯒꯚꯔꯟꯃꯦꯟꯠꯅ CMꯕꯨ ꯔꯤꯖꯥꯏꯟ ꯇꯧꯍꯟꯗꯨꯅ PR ꯊꯝꯖꯤꯜꯂꯛꯈꯤꯕꯅꯤ꯫